ꯊꯣꯏꯕꯤꯁꯅꯥ, ꯉꯁꯤꯗꯤꯅꯦ ꯍꯦꯟꯖꯨ ꯅꯍꯥꯒꯤ ꯋꯥꯔꯤ ꯂꯤꯕꯤꯒꯦ꯫ ꯊꯥꯏꯅ ꯃꯃꯥꯡꯉꯩꯗꯅꯦ, ꯍꯦꯟꯖꯨ ꯅꯍꯥꯅ ꯑꯉꯥꯡ ꯑꯣꯏꯔꯤꯀꯥꯟꯁꯤꯗ ꯍꯦꯟꯖꯨ ꯅꯍꯥꯒꯤ ꯃꯄꯥꯁꯦ, ꯁꯤꯁꯤꯅ ꯑꯩꯈꯣꯏꯒꯤ ꯃꯣꯏꯔꯥꯡꯒꯤ ꯊꯥꯡꯖꯤꯡ ꯂꯥꯏꯁꯦ ꯍꯔꯥꯎꯕꯗ ꯃꯥꯅ ꯍꯤ ꯑꯝꯇꯪ ꯁꯥꯔꯒ ꯏꯕꯨꯙꯧ ꯊꯥꯡꯖꯤꯡꯁꯤꯗ ꯀꯠꯀꯦꯅ ꯈꯟꯕ ꯑꯣꯏꯔꯦ꯫ ꯅꯣꯡꯃꯗꯤ ꯃꯥꯅꯅꯦ, ꯎꯃꯪꯗ ꯂꯥꯛꯑꯒ ꯍꯤ ꯁꯥꯕꯗ ꯐꯖꯒꯗꯕ ꯎ ꯆꯨꯡ ꯐꯤꯔꯥꯟ ꯆꯥꯕ ꯐꯖꯕ ꯎꯖꯥꯎ ꯑꯝꯇꯪ ꯌꯥꯜꯂꯒ ꯁꯥꯔꯗꯤ ꯐꯖꯈ꯭ꯔꯅꯤꯅ ꯃꯥꯅ ꯎꯁꯦ ꯑꯆꯧꯕ, ꯑꯗꯒꯤ ꯈꯣꯏꯗꯕ ꯈꯣꯠꯇꯕ ꯁꯤ ꯁꯨꯝ ꯌꯦꯡꯉ ꯌꯦꯡꯉꯒ ꯁꯨꯝ ꯂꯥꯛꯄꯁꯤꯗ ꯃꯥꯅ ꯑꯄꯥꯝꯕ ꯎꯁꯦ ꯑꯝꯇ ꯌꯥꯎꯗ꯭ꯔꯦꯕ꯫ ꯉꯁꯥꯏꯗꯒꯤ ꯂꯥꯛꯄꯕꯨ ꯑꯩꯅ ꯑꯄꯥꯝꯕ ꯎ ꯑꯝꯇ ꯍꯦꯛ ꯐꯪꯗꯦꯗꯅ ꯃꯥꯁꯦ ꯉꯥꯛꯇꯪ ꯎꯈꯥ ꯑꯝꯗ ꯄꯣꯊꯥꯔꯒ ꯐꯝꯃꯤꯀꯥꯟꯁꯤꯗ ꯃꯥꯁꯦ ꯃꯃꯤꯠꯁꯦ ꯑꯣꯔꯣꯔꯣ ꯉꯥꯏꯍꯥꯛ ꯋꯥꯃꯟꯕꯒꯤꯅꯦ ꯎꯏꯊꯔꯨꯔꯒ ꯃꯤꯀꯞ ꯊꯣꯛꯂꯛꯄꯁꯦ, "ꯑꯁ, ꯅꯨꯃꯤꯠꯁꯦ ꯊꯦꯡꯈ꯭ꯔꯦꯅꯦ, ꯁꯤꯗꯤ ꯑꯩꯁꯦ ꯎ ꯐꯖꯕ ꯑꯝꯇ ꯍꯦꯛ ꯐꯪꯗꯅ ꯑꯩꯁꯦ ꯆꯠꯂꯗ꯭ꯔꯅꯦ, ꯍꯜꯂꯗ꯭ꯔꯅꯦ ꯌꯨꯝꯁꯤꯗꯅ" ꯃꯥꯁꯦ ꯈꯜꯂꯒ ꯃꯃꯤꯠꯁꯦ ꯈꯪꯄꯥꯡ ꯍꯦꯛ ꯄꯥꯡꯊꯣꯔꯛꯄꯗꯅꯦ, ꯃꯥꯏ ꯃꯃꯥꯡ ꯈꯤꯇꯪ ꯂꯥꯞꯇꯛꯅ ꯎꯁꯦ ꯍꯦꯛꯇ ꯆꯨꯝꯗ꯭ꯔꯤꯡ ꯆꯨꯝꯅ ꯍꯧꯔꯒ ꯌꯥꯝ ꯐꯖꯕ ꯎ ꯑꯃ ꯍꯧꯔꯝꯃꯦꯕ꯫ ꯑꯗꯒꯤꯗꯤ ꯃꯥꯅ, "ꯏꯁ, ꯑꯩꯅ ꯉꯁꯥꯏꯗꯩ ꯊꯤꯔꯛꯄ ꯎꯗꯣ ꯁꯤꯗ ꯂꯩꯔꯦꯗꯅ, ꯁꯤꯒꯤꯁꯤꯅ ꯁꯥꯔꯗꯤ ꯍꯤꯗꯣ ꯐꯖꯔꯅꯤ, ꯃꯁꯤ ꯍꯦꯛꯇ ꯌꯥꯜꯂꯒꯦꯅ" ꯃꯥꯅ ꯎꯁꯦ ꯌꯥꯟꯕꯁꯤꯗꯅꯦ, ꯍꯦꯛꯇ ꯎꯁꯤꯗꯒꯤ ꯏꯁꯦ ꯐ꯭ꯔꯤ ꯐ꯭ꯔꯤ ꯀꯥꯞꯊꯣꯔꯛꯄꯅꯦꯕ꯫ ꯃꯁꯥꯒꯁꯦ ꯉꯁꯥꯏꯒꯤ ꯎꯁꯤꯗꯒꯤ ꯀꯥꯞꯊꯣꯔꯛꯄ ꯏꯁꯤꯅ ꯃꯁꯥꯒꯁꯦ ꯏ ꯉꯥꯛꯇ ꯉꯥꯏꯔꯦꯕ꯫ "ꯏꯁ, ꯀꯔꯤ ꯃꯇꯧꯅꯣ ꯇꯧꯔꯤꯁꯤꯗꯤ? ꯎ ꯌꯥꯟꯕꯗ ꯏ ꯊꯣꯛꯄꯁꯤꯗꯤ ꯑꯩ ꯉꯁꯤꯅ ꯑꯍꯥꯟꯕꯅꯤ ꯎꯔꯤꯁꯦ, ꯀꯔꯤ ꯃꯇꯧꯅꯣ ꯇꯧꯔꯤꯁꯤꯗꯤꯅ" ꯃꯥꯅ, "ꯑꯩ ꯊꯋꯥꯏ ꯃꯥꯡꯕ ꯇꯥꯔꯦꯅꯦꯅ" ꯃꯥꯅ ꯈꯜꯂꯦꯕ꯫ ꯈꯜꯂꯤꯉꯩ ꯀꯥꯟꯁꯤꯗ ꯉꯁꯥꯏꯒꯤ ꯏꯕꯨꯙꯧ ꯊꯥꯡꯖꯤꯡꯁꯤꯅ ꯂꯥꯎꯊꯔꯛꯑꯦꯕ ꯃꯊꯛꯇꯒꯤ, "ꯍꯦ ꯅꯨꯄꯥ, ꯅꯪꯅ ꯎꯒꯤ ꯎꯁꯛꯁꯨ ꯈꯪꯗꯅ ꯑꯩꯅ ꯀꯥꯏꯗꯣꯡꯐꯝ ꯑꯣꯏꯔꯤꯕ ꯎꯁꯦ ꯅꯪꯅ ꯌꯥꯟꯊꯠꯂꯤꯗꯣ, ꯅꯪ ꯑꯩꯅ ꯆꯩꯔꯥꯛ ꯁꯣꯏꯗꯅ ꯄꯤꯔꯅꯤ ꯅꯪ" ꯑꯅ ꯂꯥꯎꯊꯔꯛꯄꯁꯤꯗ ꯃꯥꯅ, "ꯏꯕꯨꯙꯧ, ꯅꯅꯥꯏ ꯑꯩ ꯈꯪꯗꯗꯨꯅ ꯇꯧꯕꯅꯤ, ꯅꯅꯥꯏ ꯑꯩꯕꯨ ꯉꯥꯛꯄꯤꯌꯨ"ꯑꯅ ꯃꯥꯅ ꯍꯥꯏꯖꯕꯁꯤꯗꯅꯦ, ꯍꯦꯛꯇ ꯉꯁꯥꯏꯒꯤ ꯏꯕꯨꯙꯧ ꯊꯥꯡꯖꯤꯡ ꯂꯥꯏꯁꯤꯅꯅꯦ, ꯁꯥꯎꯃꯟꯈꯤꯗꯅ ꯃꯥꯅ ꯍꯥꯏꯔꯦꯕ, "ꯅꯪꯅ ꯀꯔꯤꯅꯣ ꯀꯔꯤꯅꯣ ꯋꯥꯍꯪ ꯄꯥꯎꯍꯪꯗꯅ ꯅꯪꯅ ꯑꯩꯒꯤ ꯀꯥꯏꯗꯣꯡꯐꯝ ꯑꯣꯏꯔꯤꯕ ꯎꯕꯨ ꯅꯪꯅ ꯍꯦꯛꯇ ꯌꯥꯟꯊꯠꯄ, ꯑꯗꯨꯅ ꯅꯪ ꯑꯩꯒꯤ ꯆꯩꯔꯥꯛ ꯁꯣꯏꯗꯅ ꯐꯪꯒꯅꯤ, ꯑꯩ ꯆꯩꯔꯥꯛ ꯄꯤꯒꯅꯤꯅ" ꯃꯥꯅ ꯂꯥꯎꯔꯛꯄꯁꯤꯗ ꯃꯥꯁꯦ ꯉꯁꯥꯏ ꯁꯤꯡꯖꯪꯒꯥꯁꯦ ꯍꯨꯟꯇꯣꯛꯑꯝꯃꯒ ꯃꯥꯁꯦ ꯄꯥꯈꯠꯄꯣꯏ ꯂꯥꯛꯄꯣꯏ ꯆꯦꯜꯂꯛꯑꯦꯕ꯫ ꯁꯨꯝ ꯆꯦꯜꯂꯛꯄꯁꯤꯗꯅꯦ ꯃꯥꯁꯦ ꯂꯥꯏꯁꯤꯅꯁꯨ ꯃꯁꯛ ꯎꯗ꯭ꯔꯒꯁꯨ ꯃꯉꯣꯟꯗ ꯇꯥꯟꯅꯔꯛꯄꯒꯤ ꯁꯧꯎꯝ ꯑꯃꯗꯤ ꯐꯪꯕ꯫ ꯑꯗ ꯃꯥꯁꯦ ꯆꯦꯜꯂꯛꯑꯦ, ꯁꯨꯝ ꯆꯦꯜꯂꯛꯑꯦ, ꯁꯨꯝ ꯆꯦꯜꯂꯛꯑꯦ, ꯁꯨꯝ ꯆꯦꯜꯂꯛꯑꯦ, ꯁꯨꯝ ꯆꯦꯜꯂꯛꯄꯁꯤꯗ ꯃꯥꯁꯦ ꯁꯨꯝ ꯋꯥꯁꯜꯂꯛꯑꯦꯕ꯫ ꯃꯁꯥꯁꯦ ꯈꯣꯡ ꯊꯥꯡꯕ ꯊꯣꯛꯆꯜꯂꯛꯇ꯭ꯔꯦꯕ꯫ ꯑꯗꯒꯤꯗꯤ ꯃꯥꯁꯦ ꯁꯨꯝ ꯆꯦꯜꯂꯛ, ꯁꯨꯝ ꯆꯦꯜꯂꯛ, ꯁꯨꯝ ꯆꯦꯜꯂꯛ, ꯁꯨꯝ ꯆꯦꯜꯂꯛ ꯇꯧꯕꯁꯤꯗ ꯃꯥꯒꯤ ꯀꯣꯟꯊꯣꯡꯁꯤꯗꯒꯤ ꯀꯧꯕ ꯍꯧꯔꯛꯑꯦꯕ ꯃꯥꯒꯤ ꯅꯨꯄꯤꯁꯦ꯫ "ꯍꯣ ꯏꯁꯥꯅꯧ, ꯍꯣ ꯏꯁꯥꯅꯧ, ꯅꯪꯕꯨ ꯑꯩꯅ ꯀꯧꯔꯤꯁꯦ ꯇꯥꯕ꯭ꯔꯣ? ꯑꯩꯅ ꯀꯧꯔꯤꯁꯦ ꯇꯥꯔꯗꯤ ꯅꯪꯕꯨ ꯑꯃꯨꯛꯇ ꯃꯄꯥꯟ ꯊꯣꯛꯂꯛꯑꯣꯅ" ꯃꯥꯅ ꯀꯧꯕꯁꯤꯗ ꯃꯥꯏ ꯅꯨꯄꯤꯁꯦ ꯑꯩꯈꯣꯏ ꯊꯣꯡꯒꯥꯟꯗꯒꯤ ꯀꯧꯔꯛꯄꯅꯤꯅ ꯂꯥꯞꯄꯅꯤꯅ ꯇꯥꯗ꯭ꯔꯦꯗꯅ꯫ ꯑꯗꯩ ꯃꯥꯅ ꯁꯨꯝ ꯆꯦꯟꯖꯜꯂꯛ, ꯁꯨꯝ ꯆꯦꯟꯖꯜꯂꯛ, ꯃꯥꯡꯒꯣꯟ ꯗꯥꯔꯤ ꯃꯄꯥꯟꯁꯤꯗ, "ꯏꯁꯥꯅꯧ, ꯅꯪꯕꯨ ꯑꯩꯅ ꯀꯧꯔꯤꯁꯦ ꯇꯥꯗ꯭ꯔꯕ꯭ꯔꯣ? ꯑꯃꯨꯛꯇ ꯊꯣꯛꯂꯛꯎꯅꯦ, ꯑꯩꯕꯨ ꯀꯩꯅꯣꯝ ꯇꯧꯔꯦꯅ" ꯉꯁꯥꯏꯒꯤ ꯍꯦꯟꯖꯨ ꯅꯍꯥꯒꯤ ꯃꯄꯥꯁꯤꯅ ꯀꯧꯕꯁꯤꯗ, "ꯍꯩꯁ, ꯀꯔꯤꯅꯣꯅꯦ?" ꯍꯦꯟꯖꯨ ꯅꯍꯥꯒꯤ ꯃꯃꯥꯁꯤꯅꯅꯦ ꯊꯣꯛꯂꯛꯑ ꯌꯦꯡꯀꯥꯟꯁꯤꯗꯗꯤ ꯃꯄꯥꯁꯤꯅꯅꯦ ꯃꯥꯡꯒꯣꯟ ꯗꯥꯔꯤꯁꯦ ꯀꯥꯈꯠꯄ ꯉꯝꯗꯪꯒꯩ ꯋꯥꯟꯊꯔꯒ ꯇꯥ ꯂꯩꯔꯝꯃꯦ꯫ ꯇꯥ ꯂꯩꯔꯝꯕꯁꯤꯗ ꯑꯃꯨꯛ ꯃꯃꯥꯁꯤꯅ, "ꯀꯩꯅꯣꯅꯦ, ꯀꯔꯤ ꯃꯇꯧꯅꯣꯅꯦ ꯇꯧꯔꯤꯁꯤꯕꯣ ꯌꯥꯆꯪꯉꯛꯄꯁꯤꯗ?" ꯑꯅ ꯍꯥꯏꯔꯒ ꯃꯥꯏ ꯅꯨꯄꯥꯁꯦ ꯃꯥꯅ ꯉꯝꯕꯣꯏ ꯉꯝꯗꯕꯣꯏ ꯄꯨꯁꯜꯂꯒ ꯐꯃꯨꯡꯗ ꯍꯤꯞꯍꯜꯂꯦ꯫ ꯑꯗꯩ ꯃꯥꯅ ꯈꯨꯗꯥꯡꯒꯗꯣ ꯁꯨꯝ ꯄꯥꯏꯔꯒ ꯌꯦꯡꯕ ꯀꯥꯟꯗ ꯃꯤꯍꯨꯟꯒꯗꯤ ꯂꯩꯔꯒ ꯋꯥꯈꯟ ꯇꯥꯗꯕ꯫ ꯑꯗꯩꯗꯨꯗ ꯃꯥꯅ ꯈꯜꯂꯦꯕ, "ꯑꯩꯕꯨ ꯂꯩꯀꯥꯏꯁꯤꯡꯁꯤꯗ ꯆꯠꯂꯒ ꯑꯃꯥꯏꯕ ꯑꯃꯥꯏꯕꯤ ꯍꯪꯉꯨꯒꯗ꯭ꯔꯥ? ꯂꯩꯀꯥꯏꯁꯤꯡꯁꯦ ꯏꯆꯦ ꯏꯅꯦꯝ ꯏꯟꯗꯣꯟꯁꯤꯡꯁꯤꯗ ꯆꯠꯂꯒ ꯍꯪꯉꯨꯗ꯭ꯔꯅꯦ ꯁꯤꯕꯣ? ꯊꯦꯡꯁꯨ ꯊꯦꯡꯖꯜꯂꯛꯑꯦ꯫ ꯑꯗꯒꯤ ꯍꯧꯖꯤꯛꯇꯤ ꯏꯂꯦꯛꯇ꯭ꯔꯤꯛꯑꯣ ꯀꯔꯤꯑꯣ ꯄꯨꯡꯉꯥꯟ ꯉꯥꯜꯂꯦ, ꯃꯇꯝꯗꯨꯗꯗꯤ ꯕꯨꯗꯣꯜ ꯑꯃ ꯊꯥꯜꯂꯒ ꯆꯥꯛ ꯆꯥꯔꯤꯅꯤ, ꯑꯗꯒꯤ ꯅꯨꯃꯤꯠ ꯍꯦꯛ ꯇꯥꯕꯒ ꯄꯨꯡꯃꯝ ꯃꯝꯃꯤꯅꯦꯕ" ꯍꯥꯏꯁꯦ꯫ ꯑꯗꯒꯤꯗꯤ ꯃꯥꯅ, "ꯑꯉꯥꯡ ꯃꯆꯥꯁꯤꯒ ꯑꯩꯕꯨ ꯀꯃꯥꯏꯅ ꯇꯧꯗꯒꯦꯅꯦꯅ" ꯃꯥꯅ ꯊꯣꯡꯁꯦ ꯍꯥꯡꯇꯣꯛꯑꯒ ꯌꯦꯡꯕ ꯀꯥꯟꯁꯤꯗ ꯄꯨꯡꯃꯝ ꯃꯝ ꯂꯩꯔꯝꯃꯦꯕ꯫ ꯄꯨꯡꯃꯝ ꯃꯝꯕꯁꯤꯗ ꯃꯥꯅ ꯈꯜꯂꯦ, "ꯑꯁ, ꯑꯁꯨꯛ ꯃꯝꯈ꯭ꯔꯁꯤꯗꯕꯨ ꯑꯩꯕꯨ ꯀꯃꯥꯏꯅ ꯆꯠꯀꯗꯣꯏꯅꯣ? ꯑꯉꯥꯡ ꯏꯆꯥ ꯄꯤꯁꯛꯁꯦ ꯍꯨꯟꯇꯣꯛꯑꯝꯃꯒ ꯍꯌꯦꯡ ꯅꯣꯡ ꯉꯥꯟꯕ ꯐꯥꯎꯗꯗꯤ ꯑꯩ ꯋꯥꯔꯁꯨ ꯋꯥꯅ ꯈꯥꯡꯉꯒꯦ" ꯑꯅ ꯍꯥꯏꯔꯒ ꯃꯥꯅ ꯉꯁꯥꯏ ꯃꯥꯏ ꯅꯨꯄꯥꯁꯤꯒꯤ ꯃꯅꯥꯛꯁꯤꯗ ꯃꯥꯅ ꯀꯣꯏꯁꯦꯟ ꯁꯦꯟꯅꯔꯒ ꯂꯩꯔꯦ꯫ ꯑꯗꯒꯤꯗꯤ ꯃꯥꯅ ꯀꯣꯏꯁꯦꯟ ꯁꯦꯟꯅꯔ ꯂꯩꯔꯤ ꯀꯥꯟꯁꯤꯗ ꯉꯁꯥꯏꯒꯤ ꯏꯕꯨꯙꯧ ꯋꯥꯡꯕ꯭ꯔꯦꯟꯁꯤꯅꯅꯦ ꯂꯥꯛꯑꯒ, "ꯏꯁ, ꯑꯩꯅ ꯑꯁꯤꯕ ꯃꯥꯒꯤ ꯊꯋꯥꯏ ꯂꯧꯒꯦꯅ ꯂꯥꯛꯑꯒ ꯃꯥꯒꯤ ꯅꯨꯄꯤꯁꯤꯅ ꯀꯣꯏꯁꯦꯟ ꯁꯦꯟꯅꯗꯅ ꯀꯨꯞꯁꯦꯟ ꯁꯦꯟꯅꯗꯅ ꯂꯩꯔꯦ꯫ ꯑꯩꯗꯤ ꯀꯔꯝꯍꯥꯏꯅ ꯂꯧꯅꯤ ꯇꯧꯔꯤꯁꯤꯗꯤꯅ" ꯉꯁꯥꯏ ꯂꯥꯏꯁꯤꯅ ꯈꯜꯂꯦꯅꯦ꯫ ꯑꯗꯒꯤꯗꯤ ꯑꯃꯨꯛ, "ꯍꯩꯁ, ꯃꯥꯒꯤ ꯅꯨꯄꯤꯁꯦ ꯇꯨꯝꯍꯟꯗꯕ ꯌꯥꯔꯔꯣꯏ, ꯃꯥ ꯇꯨꯝꯅꯅꯕ ꯑꯩ ꯂꯥꯏꯁꯣꯜ ꯑꯃ ꯁꯣꯜꯂꯒ ꯃꯥꯒꯤ ꯅꯨꯄꯤꯁꯦ ꯇꯨꯝꯍꯜꯂꯒꯦꯅ"꯫ ꯑꯗꯒꯤꯗꯤ ꯃꯥꯒꯤ ꯅꯨꯄꯤꯁꯦ ꯁꯨꯝ ꯃꯥꯏ ꯃꯅꯥꯛꯇ ꯐꯝꯃꯒ ꯅꯥꯟꯗꯅ ꯈꯣꯠꯇꯅ ꯇꯧꯔꯝꯕꯁꯦ ꯃꯝꯅꯤꯡꯕꯅ ꯃꯃꯤꯠꯁꯦ ꯊꯣꯛ ꯊꯣꯛ ꯎꯏꯔꯦꯅꯦ꯫ ꯑꯗꯒꯤꯗꯤ ꯇꯨꯝꯊꯣꯛꯈ꯭ꯔꯦ ꯃꯥꯏ ꯅꯨꯄꯤꯁꯦ꯫ ꯇꯨꯝꯊꯣꯛꯈꯤꯕꯗꯒꯤꯗꯤ ꯉꯁꯥꯏꯒꯤ ꯂꯥꯏꯁꯤꯅꯅꯦ, ꯃꯥꯏ ꯑꯁꯤꯕꯒꯤ ꯊꯋꯥꯏꯗꯣ ꯄꯨꯔꯒ ꯆꯠꯈ꯭ꯔꯦ꯫ ꯑꯁꯤꯕꯒꯤ ꯊꯋꯥꯏꯗꯣ ꯄꯨꯔ ꯆꯠꯈ꯭ꯔꯕꯅꯤꯅ, ꯉꯁꯥꯏꯒꯤ ꯍꯦꯟꯖꯨ ꯅꯍꯥꯒꯤ ꯃꯃꯥꯁꯤꯅ ꯃꯤꯀꯞ ꯊꯣꯛꯂꯛꯄꯗ ꯎꯇꯨꯞ ꯇꯥꯗꯧꯅ ꯇꯥꯔꯒ ꯀꯔꯤꯝꯇ ꯉꯥꯡꯗꯅ ꯁꯛꯇꯅ, ꯑꯗꯒꯤ ꯁꯣꯔ ꯍꯣꯟꯕ꯭ꯔꯥ ꯌꯦꯡꯕꯒꯁꯦ ꯁꯣꯔꯁꯨ ꯍꯣꯟꯗ꯭ꯔꯦ, ꯑꯗꯒꯤ ꯃꯥꯒꯤ ꯈꯨꯗꯥꯡꯒꯗꯣ ꯄꯥꯏꯈꯠꯂꯒ ꯃꯤꯍꯨꯟ ꯌꯦꯡꯕ ꯀꯥꯟꯗ ꯃꯤꯍꯨꯟꯒꯁꯦ ꯂꯩꯔꯝꯗ꯭ꯔꯦꯕ꯫ ꯑꯗꯒꯤꯗꯤ ꯃꯥꯅ, "ꯏꯁ, ꯀꯔꯤ ꯃꯇꯧꯅꯣꯅꯦ ꯇꯧꯔꯤꯁꯤꯕꯣ? ꯑꯩꯒꯤ ꯏꯄꯨꯔꯣꯏꯕꯁꯦ ꯃꯤꯍꯨꯟꯁꯨ ꯌꯥꯎꯔꯝꯗ꯭ꯔꯦ, ꯑꯩꯅ ꯉꯥꯏꯍꯥꯛꯇꯪ ꯇꯨꯝꯊꯔꯤꯀꯥꯟꯗ" ꯑꯅ ꯃꯥꯁꯦ ꯅꯨꯡꯉꯥꯏꯇꯗꯅ ꯀꯞꯄ ꯌꯥꯕ ꯀꯞꯄꯦ꯫ ꯑꯗꯒꯤꯗꯤ ꯃꯣꯏꯒꯤ ꯊꯥꯏꯅꯒꯤ ꯃꯔꯣꯟꯗꯣ, "ꯊꯥꯡꯂꯦꯟ ꯃꯥꯟꯖ ꯄꯥꯝꯃꯨꯕ, ꯅꯪ ꯁꯤꯈ꯭ꯔꯗꯤ ꯑꯩꯗꯤ ꯏꯆꯥ ꯄꯤꯁꯛꯁꯤꯒ ꯀꯃꯥꯏꯅ ꯂꯩꯍꯧꯅꯤ? ꯀꯅꯥꯅ ꯌꯦꯡꯁꯤꯟꯕꯤꯅꯤ? ꯀꯃꯥꯏꯅ ꯇꯧꯅꯤ?"ꯅ ꯃꯥꯁꯦ ꯇꯦꯡꯊꯥ ꯅꯥꯑꯣꯏꯗꯅ ꯀꯞꯄꯦ꯫ ꯑꯗꯒꯤꯗꯤ ꯃꯄꯥꯗꯣ ꯁꯤꯈ꯭ꯔꯦ꯫ ꯑꯗꯨꯒ ꯃꯃꯥꯁꯤꯒ ꯍꯦꯟꯖꯨ ꯅꯍꯥꯒꯗꯪ ꯃꯃꯥ ꯃꯆꯥꯈꯛ ꯉꯥꯏꯍꯧꯔꯦ꯫ ꯑꯗꯒꯤꯗꯤ ꯃꯃꯥ ꯃꯆꯥꯈꯛ ꯉꯥꯏꯍꯧꯔꯕꯅꯤꯅ ꯉꯁꯥꯏꯒꯤ ꯃꯄꯥꯗꯣ ꯁꯤꯈ꯭ꯔꯕꯅꯤꯅꯅꯦ, ꯍꯦꯟꯖꯨ ꯅꯍꯥꯁꯦ ꯀꯔꯥꯏꯗ ꯁꯣꯏꯈꯤꯗꯒꯦ, ꯀꯔꯥꯏꯗ ꯁꯣꯛꯈꯤꯗꯒꯦꯅ ꯃꯃꯥꯁꯤꯅ ꯍꯦꯟꯖꯨ ꯅꯍꯥꯁꯦ ꯌꯥꯝꯅ ꯀꯨꯞꯅ ꯁꯦꯟꯅꯕꯤꯌꯦꯕ꯫ ꯑꯗꯒꯤꯗꯤ ꯅꯣꯡꯃ ꯅꯣꯡꯃꯒꯤ ꯍꯦꯟꯖꯨ ꯅꯍꯥꯁꯦ ꯁꯨꯝ ꯈꯔ ꯈꯔ ꯆꯥꯎꯈꯠꯂꯛ, ꯈꯔ ꯈꯔ ꯆꯥꯎꯈꯠꯂꯛ, ꯁꯨꯝ ꯈꯔ ꯈꯔ ꯆꯥꯎꯈꯠꯂꯛꯄꯗꯒꯤꯗꯤ ꯃꯄꯨꯡ ꯃꯔꯩ ꯐꯥꯗꯅ ꯃꯥꯁꯦ ꯄꯥꯈꯪ ꯍꯥꯏꯗꯣ ꯐꯥꯔꯦꯅꯦ꯫ ꯑꯗꯒꯤꯗꯤ ꯃꯃꯥꯁꯤꯅ ꯁꯨꯝ ꯁꯨꯔ ꯅꯣꯝꯃꯒ ꯆꯥꯕ ꯊꯛꯄ ꯇꯧꯔꯝꯕꯗꯒꯤ ꯃꯆꯥꯁꯤꯅ ꯍꯥꯏꯔꯦ, "ꯏꯃꯥ, ꯑꯩꯁꯨ ꯆꯥꯎꯔꯕꯅꯤꯅꯅꯦ, ꯏꯃꯥꯒꯤ ꯃꯇꯦꯡ ꯄꯥꯡꯉꯒꯦꯅ" ꯃꯃꯥꯟꯅꯕꯁꯤꯡ, ꯂꯩꯀꯥꯏꯒꯤ ꯃꯃꯥꯟꯅꯕꯁꯤꯡꯅ ꯉꯥ ꯐꯥꯕ ꯆꯠꯂꯤꯕ ꯏꯇꯥꯎꯁꯤꯡꯁꯤꯅ ꯆꯠꯂꯤꯁꯦ ꯑꯩꯁꯨ ꯈꯔ ꯈꯔ ꯌꯥꯎꯒꯦꯅ ꯍꯥꯏꯗꯅ, "ꯍꯣ, ꯐꯔꯦ, ꯐꯔꯦ, ꯅꯪꯅ ꯌꯥꯗ꯭ꯔꯕꯅꯤꯅ ꯆꯠꯂꯣ, ꯆꯠꯂꯣ꯫ ꯑꯗꯨꯕꯨꯅꯦ, ꯉꯟꯅ ꯉꯟꯅꯗꯤ ꯍꯜꯂꯛꯎꯀꯣ ꯏꯕꯨꯡꯉꯣ" ꯑꯅ ꯍꯥꯏꯌꯦꯕ ꯃꯃꯥꯁꯤꯅ꯫ ꯄꯥꯈꯠꯆꯗꯅꯅꯦ ꯍꯥꯏꯔꯤꯅꯦꯕ ꯃꯆꯥꯁꯤꯗ, "ꯉꯥ ꯐꯥꯔꯁꯨ ꯐꯥꯗ꯭ꯔꯁꯨꯅꯦ, ꯉꯟꯇꯥ ꯍꯦꯛ ꯍꯜꯂꯛꯎꯀꯣ ꯏꯃꯥ ꯏꯕꯨꯡꯉꯣ, ꯊꯦꯡꯅ ꯍꯜꯂꯛꯀꯅꯨꯅ" ꯆꯠꯄ ꯈꯨꯗꯤꯡꯒꯤ ꯃꯃꯥꯁꯤꯅ ꯑꯗꯨꯝ ꯍꯥꯏꯌꯦꯕ꯫ "ꯊꯝꯕꯧ ꯇꯥꯟꯕ ꯆꯠꯂꯦ, ꯉꯟꯇꯥ ꯍꯜꯂꯛꯎꯀꯣ ꯏꯃꯥ ꯏꯕꯨꯡꯉꯣ꯫ ꯑꯗꯩ ꯉꯥ ꯐꯥꯕ ꯆꯠꯂꯦ, ꯉꯟꯇꯥ ꯍꯜꯂꯛꯎꯀꯣ ꯏꯃꯥ ꯏꯕꯨꯡꯉꯣ꯫ ꯏꯃꯥꯅ ꯄꯥꯈꯠꯂꯤ ꯊꯦꯡꯅ ꯍꯜꯂꯛꯄꯗꯣꯅ" ꯃꯥꯅ꯫ ꯑꯗꯨꯝ ꯍꯥꯏꯕ꯫ ꯑꯗꯩꯗꯤ ꯅꯣꯡꯃꯗꯤ ꯑꯩꯈꯣꯏꯒꯤ, "ꯏꯃꯥ, ꯉꯁꯤꯁꯨ ꯏꯇꯥꯎ ꯃꯌꯥꯝ ꯑꯃꯅꯦ ꯉꯥ ꯐꯥꯕ ꯄꯥꯠꯇ ꯆꯠꯇꯧꯔꯤ, ꯅꯆꯥꯁꯨ ꯌꯥꯎꯖꯔꯨꯒꯦ ꯍꯥꯏꯕꯕꯨ ꯏꯃꯥꯅ" ꯍꯥꯏ꯫ "ꯍꯣ, ꯆꯠꯂꯨꯔꯣ, ꯆꯠꯂꯨꯔꯣ, ꯑꯗꯨꯒꯅꯦ ꯉꯥꯗꯣ ꯌꯥꯝꯅ ꯐꯥꯏ, ꯌꯥꯝꯅ ꯐꯥꯗꯦ ꯊꯤꯗꯅꯅꯦ, ꯉꯟꯇꯥ ꯍꯦꯛ ꯍꯜꯂꯛꯎ ꯏꯆꯥꯁꯤꯗꯤ, ꯉꯟꯅ ꯍꯜꯂꯛꯎꯀꯣ ꯏꯃꯥ ꯏꯕꯨꯡꯉꯣꯅ" ꯍꯥꯏ꯫ "ꯐꯅꯤ ꯏꯃꯥꯅ" ꯍꯥꯏꯔꯒ ꯆꯠꯈ꯭ꯔꯦ꯫ ꯃꯣꯏꯁꯦ ꯃꯃꯥꯟꯅꯕ ꯃꯣꯏ ꯑꯅꯤ ꯑꯍꯨꯝ ꯍꯧꯅꯔꯒ ꯂꯥꯛꯑꯦ꯫ ꯉꯁꯥꯏꯒꯤ ꯍꯦꯟꯖꯨ ꯅꯍꯥꯒ ꯃꯣꯏꯁꯦ ꯃꯥꯏ ꯃꯥꯏꯒꯤ ꯍꯤ ꯃꯆꯥ ꯑꯃꯃꯝ ꯇꯣꯡꯉꯒ ꯂꯥꯛꯑꯦ꯫ ꯑꯗꯒꯤꯗꯤ ꯑꯃꯨꯛ ꯁꯣꯝꯗꯅ ꯑꯃꯨꯛ ꯀꯃꯥꯏꯅ ꯇꯧꯒꯦꯗ, ꯑꯩꯈꯣꯏꯒꯤ ꯅꯤꯡꯊꯧꯒꯤ ꯀꯣꯅꯨꯡꯗ ꯊꯕꯛ ꯇꯧꯕ ꯐꯝꯅꯥꯏꯕ ꯑꯃꯒꯤ ꯃꯆꯥꯅꯨꯄꯤ ꯑꯃ, ꯂꯥꯏꯔꯧꯂꯦꯝꯕꯤ ꯀꯧꯕꯤ ꯑꯃ ꯂꯩꯕ ꯑꯣꯏꯔꯦ꯫ ꯑꯗꯒꯤꯗꯤ ꯂꯥꯏꯔꯧꯂꯦꯝꯕꯤꯁꯦ ꯃꯁꯛ ꯃꯇꯧꯒ ꯌꯥꯝ ꯐꯖꯕꯖꯥꯠꯅꯤ꯫ ꯍꯦꯛꯇ ꯌꯦꯡꯕꯗ ꯄꯨꯛꯅꯤꯡ ꯍꯨꯕ ꯍꯥꯏꯗꯨ ꯑꯣꯏꯕꯖꯥꯠꯅꯤ꯫ ꯃꯁꯝꯅ ꯃꯔꯣꯝ ꯑꯃ ꯐꯖꯔꯤꯕ, ꯃꯃꯥꯏꯅ ꯃꯔꯣꯝ ꯑꯃ ꯐꯖꯔꯤꯕ, ꯁꯝꯀꯛꯅ ꯃꯔꯣꯝ ꯑꯃ ꯐꯖꯔꯤꯕ꯫ ꯂꯥꯏꯔꯧꯂꯦꯝꯕꯤ ꯍꯥꯏꯒꯗꯤ ꯂꯣꯏꯔꯦ, ꯌꯥꯝ ꯐꯖꯕꯖꯥꯠꯅꯦꯕ꯫ ꯑꯗꯩꯗ ꯃꯥꯅ, "ꯏꯇꯥ, ꯉꯁꯤꯗꯤ ꯄꯥꯠꯇ ꯆꯠꯂꯒ ꯊꯔꯣ ꯊꯝꯕꯥꯜ ꯁꯥꯠꯄ꯭ꯔꯥ ꯌꯦꯡꯉꯨꯁꯤ, ꯀꯣꯏꯊꯣꯛꯎꯁꯤ ꯏꯇꯥꯖꯥꯅ" ꯃꯥꯏ ꯃꯃꯥꯟꯅꯕꯤ ꯃꯇꯥꯁꯤꯡꯁꯤꯗ ꯍꯥꯏꯖꯥꯠꯅꯤ꯫ "ꯍꯣꯏ, ꯍꯣꯏ, ꯏꯇꯥ, ꯆꯠꯂꯨꯁꯤ" ꯑꯅ ꯃꯇꯥ ꯑꯅꯤ ꯑꯍꯨꯝ ꯍꯧꯅꯔꯒꯅꯦ, ꯃꯣꯏꯁꯨ ꯍꯦꯟꯖꯨ ꯅꯍꯥ ꯍꯣꯏꯅ ꯉꯥ ꯐꯥꯅꯦꯅ ꯂꯥꯛꯏꯕ ꯄꯥꯠꯁꯦ, ꯁꯤꯗꯩꯁꯤꯗ ꯃꯣꯏꯁꯨ ꯂꯥꯛꯄꯖꯥꯠꯅꯤ꯫ ꯑꯗꯒꯤꯗꯤ ꯃꯣꯏ ꯑꯍꯨꯝ ꯃꯔꯤꯁꯤꯅ ꯂꯥꯛꯄꯁꯤꯗ ꯉꯁꯥꯏꯒꯤ ꯍꯦꯟꯖꯨ ꯅꯍꯥꯁꯤꯅ ꯍꯤ ꯍꯣꯜꯂꯒ ꯃꯣꯏ ꯃꯇꯥꯎ ꯃꯌꯥꯝꯁꯤꯅ, "ꯏꯇꯥꯎ, ꯑꯩꯗꯤ ꯁꯣꯝ ꯃꯥꯏꯀꯩꯗ ꯆꯠꯂꯅꯤ, ꯏꯇꯥꯎ, ꯑꯩꯗꯤ ꯁꯣꯝ ꯃꯥꯏꯀꯩꯗ ꯆꯠꯂꯅꯤꯅ" ꯃꯍꯤ ꯃꯍꯤ ꯆꯠꯅꯈ꯭ꯔꯒ ꯃꯥꯅ ꯍꯦꯛ ꯍꯣꯜꯂꯛꯄ ꯀꯩꯁꯤꯗꯅꯅꯦ, ꯉꯁꯥꯏꯒꯤ ꯂꯥꯏꯔꯧꯂꯦꯝꯕꯤ ꯍꯥꯏꯕ ꯉꯁꯥꯏꯒꯤ ꯅꯤꯡꯊꯧ ꯐꯝꯅꯥꯏꯕꯒꯤ ꯃꯆꯥꯅꯨꯄꯤ ꯃꯁꯛ ꯌꯥꯝ ꯐꯖꯕꯤꯁꯦ, ꯁꯤꯒ ꯍꯦꯛ ꯃꯤꯠꯀ ꯃꯤꯠꯀ ꯍꯦꯛ ꯃꯤꯠꯆꯥꯟꯅꯔꯨꯔꯕ꯫ ꯑꯗꯒꯤꯗꯤ ꯉꯁꯥꯏ ꯂꯥꯏꯔꯧꯂꯦꯝꯕꯤꯁꯤꯅꯅꯦ, ꯍꯦꯟꯖꯨ ꯅꯍꯥꯁꯦ ꯍꯦꯛ ꯎꯕꯗ ꯃꯥꯅ ꯈꯟꯖꯥꯠꯅꯤ, "ꯍꯤꯅꯥꯎꯁꯤꯗ ꯇꯣꯡꯉꯒ ꯉꯥ ꯐꯥꯔꯤꯕ ꯄꯥꯈꯪꯁꯦ ꯏꯟꯊꯣꯛꯅ ꯐꯖꯈ꯭ꯔꯦꯗ꯫ ꯆꯨꯡ ꯐꯤꯔꯥꯟ ꯆꯥꯅ ꯍꯦꯛ ꯐꯖꯩꯗ꯫ ꯑꯩꯅ ꯍꯦꯛ ꯄꯥꯝꯖꯕꯗꯨ ꯊꯣꯛꯏꯗ ꯃꯁꯤꯕꯣ꯫ ꯀꯔꯝꯕ ꯈꯨꯟꯗꯒꯤꯕꯨ ꯑꯣꯏꯕꯖꯥꯠꯅꯣ? ꯏꯟꯊꯣꯛꯅ ꯅꯨꯡꯁꯤꯈ꯭ꯔꯦꯗꯀꯣ, ꯏꯟꯊꯣꯛꯅ ꯐꯖꯈ꯭ꯔꯦꯗ ꯃꯥꯗꯤ꯫ ꯃꯃꯤꯠꯇꯣ ꯃꯤꯐꯝ ꯍꯣꯡꯗꯈꯩ ꯉꯁꯥꯏꯒꯤ ꯍꯦꯟꯖꯨ ꯅꯍꯥꯅ ꯉꯥ ꯐꯥꯔꯤꯕ ꯇꯧꯔꯤꯕ ꯃꯑꯣꯡ ꯃꯇꯧꯗꯣ ꯁꯨꯝ ꯌꯦꯡꯉꯤꯖꯥꯠꯅꯤ꯫ ꯑꯗꯒꯤ ꯃꯥꯅ ꯍꯦꯛ ꯍꯦꯟꯖꯨ ꯅꯍꯥꯁꯤꯁꯨ ꯍꯦꯛ ꯍꯪꯀꯠꯂꯛꯑꯒ ꯍꯦꯛ ꯌꯦꯡꯕꯗ ꯃꯥꯅ ꯃꯨꯟꯅ ꯌꯦꯡꯉꯒ ꯂꯩꯔꯝꯕꯗꯣ, ꯑꯗꯨ ꯍꯦꯛ ꯎꯕꯗ ꯃꯥꯁꯨ ꯉꯥ ꯐꯥꯕꯒ ꯂꯦꯞꯄꯒ ꯉꯥ ꯐꯥꯕ ꯂꯥꯛꯏꯅꯦꯒꯁꯦ ꯍꯦꯛ ꯀꯥꯎꯊꯣꯛꯈꯩ ꯃꯥꯁꯨ ꯂꯥꯏꯔꯧ ꯂꯦꯝꯕꯤꯁꯤ ꯎꯕꯁꯤꯗꯅꯦ, ꯊꯣꯛꯅ ꯐꯖꯈ꯭ꯔꯦꯗ, ꯃꯁꯝꯅ ꯃꯔꯣꯜ ꯑꯃ ꯐꯖꯔꯤꯕ, ꯃꯃꯥꯏ ꯇꯥꯔꯦ ꯐꯖꯩ, ꯃꯄꯥꯝꯕꯣꯝ ꯌꯦꯡꯉꯦ ꯐꯖꯩ, ꯊꯣꯛꯅ ꯐꯖꯈ꯭ꯔꯦꯗ, ꯀꯅꯥꯒꯤ ꯃꯃꯣꯝꯕꯨ ꯑꯣꯏꯔꯤꯒꯕ ꯍꯥꯏꯅ ꯈꯜꯂꯦ ꯃꯥꯁꯨ꯫ ꯃꯕꯥꯅꯤꯅꯅꯦ, ꯃꯤꯠ ꯆꯥꯟꯅꯔꯒ ꯌꯦꯡꯅꯔ ꯂꯩꯔꯤꯀꯥꯟꯁꯤꯗꯅꯦ, ꯉꯁꯥꯏꯒꯤ ꯂꯥꯏꯔꯧ ꯂꯦꯝꯕꯤꯒꯤ ꯃꯇꯥꯁꯤꯡꯁꯦ, ꯁꯤꯅ ꯂꯥꯏꯔꯧ ꯂꯦꯝꯕꯤꯁꯤꯗ ꯍꯥꯏꯔꯦ, "ꯏꯇꯥ, ꯏꯇꯥꯅ ꯐꯨꯡꯕꯪꯅꯅ ꯂꯦꯞꯄꯒ ꯂꯩꯔꯤꯗꯣ ꯀꯩꯗꯧꯔꯒꯦ ꯏꯇꯥ? ꯊꯦꯡꯖꯜꯂꯛꯑꯦ, ꯆꯠꯁꯤ ꯂꯥꯛꯑꯣ ꯌꯨꯝꯗ, ꯌꯨꯝ ꯃꯥꯏꯀꯩ ꯄꯥꯡꯉꯁꯤ, ꯈꯣꯏꯅꯧ ꯏꯇꯥ ꯆꯥꯅꯕꯤ" ꯒꯥꯏꯅ ꯍꯥꯏꯔꯤꯅꯦꯕ꯫ ꯑꯗꯣ ꯕꯣꯕꯣꯛꯇꯤ ꯑꯗꯨ ꯃꯔꯣꯟꯗꯣ ꯍꯩꯇꯦ ꯍꯥꯏꯕ꯫ ꯑꯗꯒꯤꯗꯤ ꯃꯥꯁꯦ ꯍꯣꯏ ꯍꯥꯏꯔꯒꯅꯦ, ꯃꯉꯛꯇꯣ ꯂꯩꯊꯣꯛꯑꯒ ꯉꯁꯥꯏꯒꯤ ꯍꯦꯟꯖꯨ ꯅꯍꯥꯒꯤ ꯁꯛꯇꯝꯁꯦ ꯃꯥꯏ ꯃꯃꯤꯠꯁꯤꯗ ꯑꯗꯨꯝ ꯎꯔꯒ ꯂꯩꯔꯒ ꯃꯥꯁꯦ ꯍꯜꯂꯛꯑꯦ꯫ ꯑꯗꯒꯤꯗꯤ ꯁꯣꯝꯗꯁꯨ ꯑꯃꯨꯛ ꯍꯦꯟꯖꯨ ꯅꯍꯥꯁꯦ ꯉꯥꯒ ꯐꯥꯗꯪꯒꯩ ꯃꯥꯁꯦ, ꯃꯥꯅ ꯍꯟꯈꯤꯕ, ꯂꯥꯏꯔꯧ ꯂꯦꯝꯕꯤ ꯑꯣꯏꯅ ꯆꯠꯈꯤꯕ, ꯍꯟꯈꯤꯕ ꯃꯥꯏꯀꯩ ꯍꯤꯁꯤꯗ ꯇꯣꯡꯉꯒ ꯂꯦꯞꯄꯒ ꯃꯨꯟꯅ ꯌꯦꯡꯉꯒ ꯂꯩꯍꯧꯔꯦ꯫ ꯑꯗꯒꯤꯗꯤ ꯁꯣꯝꯗꯁꯨ ꯂꯥꯏꯔꯧ ꯂꯦꯝꯕꯤꯁꯦ ꯍꯜꯂꯛꯑꯒ ꯆꯥꯒꯅꯤ ꯊꯛꯀꯅꯤ ꯈꯪꯗ꯭ꯔꯦ, ꯉꯁꯥꯏꯒꯤ ꯃꯥꯒꯤ ꯐꯤꯕꯝꯗꯨꯗ ꯎꯗꯅ ꯂꯩꯔꯦꯅꯦ꯫ ꯑꯗꯒꯤ ꯁꯣꯝꯗꯁꯨ ꯑꯃꯨꯛ ꯍꯦꯟꯖꯨ ꯅꯍꯥꯁꯨ ꯃꯕꯥꯅꯤꯁꯦ ꯅꯥꯀꯟ ꯌꯦꯠꯂꯣꯝꯁꯦ ꯑꯃꯁꯨ ꯃꯌꯨꯝꯗ ꯃꯪꯉꯒ ꯂꯩꯔꯦ꯫ ꯑꯗꯒꯤ ꯍꯦꯟꯖꯨ ꯅꯍꯥꯁꯨ ꯃꯌꯨꯝꯁꯤꯗ ꯑꯩꯈꯣꯏꯒꯤ ꯎꯈꯣꯡꯗ ꯈꯔ ꯉꯥ, ꯑꯗꯒꯤ ꯌꯦꯅꯈꯥꯗ ꯈꯔ, ꯐꯛꯂꯥꯡꯗ ꯈꯔ ꯉꯥꯔ ꯐꯝ ꯇꯧꯔꯦ꯫ ꯑꯗꯒꯤꯗꯤ ꯍꯦꯟꯖꯨ ꯅꯍꯥꯒꯤ ꯃꯃꯥꯁꯤꯅ ꯍꯦꯟꯖꯨ ꯅꯍꯥꯗ ꯍꯥꯏ, "ꯏꯃꯥꯒꯤ ꯏꯕꯨꯡꯉꯣ, ꯅꯪꯕꯨ ꯀꯩꯗꯧꯔꯒꯦꯅꯦ? ꯏꯆꯥꯅ ꯅꯨꯡꯁꯨꯛ ꯅꯨꯡꯖꯥꯅꯅ ꯇꯨꯃꯤꯟ ꯇꯨꯃꯤꯟꯅ ꯐꯝꯃꯒ ꯂꯩꯕꯁꯤꯕꯣ ꯏꯃꯥꯅ ꯌꯦꯡꯕ ꯅꯨꯡꯉꯥꯏꯇꯦꯅꯦ, ꯏꯆꯥꯕꯨ ꯀꯩꯗꯧꯔꯒꯦꯅꯦ?" ꯍꯥꯏꯕ꯫ ꯑꯗꯒꯤꯗꯤ, "ꯏꯃꯥ, ꯑꯩ ꯀꯩꯁꯨ ꯇꯧꯗꯦꯗ, ꯆꯨꯝꯅ ꯁꯨꯝ ꯍꯪꯆꯤꯠ ꯂꯥꯡꯕꯅꯤꯅ" ꯍꯥꯏ꯫ ꯑꯗꯒꯤ ꯑꯃꯨꯛ ꯁꯣꯝꯗꯁꯨ ꯑꯃꯨꯛ ꯂꯥꯏꯔꯧ ꯂꯦꯝꯕꯤꯒꯤ ꯃꯃꯥꯁꯤꯅꯅꯦ, "ꯏꯃꯥꯒꯤ ꯏꯕꯦꯝꯃ, ꯏꯃꯥ ꯋꯥ ꯍꯥꯏꯒꯦ ꯃꯨꯟꯅ ꯇꯥꯎ꯫ ꯅꯪꯒꯤ ꯅꯄꯥꯁꯦ ꯅꯤꯡꯊꯧꯒꯤ ꯀꯣꯅꯨꯡꯒꯤ ꯐꯝꯅꯥꯏꯕ ꯑꯃ ꯑꯣꯏꯔꯤꯕꯅꯤ꯫ ꯑꯗꯨꯅ ꯅꯪꯅꯅꯦ ꯂꯝꯀꯦꯠ ꯂꯝꯍꯥꯏꯗꯅꯅꯦ ꯅꯄꯥꯒꯤ ꯃꯥꯏ ꯈꯨꯒꯗꯕ ꯊꯕꯛ ꯇꯧꯕ ꯌꯥꯗꯦꯀꯣ ꯏꯃꯥꯒꯤ ꯏꯕꯦꯝꯃ꯫ ꯅꯪꯅ ꯅꯨꯡꯁꯨꯛ ꯅꯨꯡꯖꯥꯅꯅ ꯉꯁꯤ ꯅꯤꯅꯤ ꯍꯨꯝꯅꯤ ꯁꯨꯔꯦ ꯆꯥꯒꯅꯤ ꯊꯛꯀꯅꯤ ꯈꯪꯗꯕ ꯃꯈꯩ ꯅꯪꯅ ꯂꯩꯔꯤꯗꯣ ꯏꯃꯥ ꯈꯪꯗꯕ ꯅꯠꯇꯦ꯫ ꯅꯄꯥꯒꯤ ꯃꯥꯏ ꯈꯨꯒꯗꯕ ꯊꯕꯛ ꯇꯧꯕ ꯌꯥꯗꯦꯀꯣ" ꯑꯅ ꯍꯥꯏꯔꯝꯃꯒ ꯃꯃꯥꯁꯦ ꯃꯥꯒꯤ ꯇꯧꯒꯗꯕ ꯊꯕꯛ ꯏꯪꯈꯥꯡ ꯇꯧꯖꯈ꯭ꯔꯦ꯫ ꯑꯗꯒꯤ ꯂꯥꯏꯔꯧ ꯂꯦꯝꯕꯤꯁꯤꯅ ꯈꯜꯂꯦ, "ꯑꯩꯗꯤ ꯉꯁꯥꯏꯒꯤ ꯇꯝꯕ ꯅꯨꯄꯥꯗꯣ ꯀꯅꯥꯅꯣꯁꯨ ꯈꯪꯗꯅ ꯑꯩꯅ ꯍꯥꯟꯅ ꯅꯨꯡꯁꯤ ꯊꯣꯛꯎꯔꯦ꯫ ꯁꯣꯂꯣꯝꯗꯅ ꯑꯃꯨꯛ ꯀꯃꯥꯏꯅ ꯇꯧꯒꯦꯗ, ꯉꯁꯥꯏꯒꯤ ꯍꯦꯟꯖꯨ ꯅꯍꯥꯁꯦ, ꯃꯥꯁꯦ ꯀꯔꯝꯕ ꯀꯥꯟꯗ ꯊꯦꯡꯅꯒꯗꯣꯔꯤꯅꯣ, ꯀꯔꯝꯕ ꯀꯥꯟꯗ ꯑꯃꯨꯛꯇꯪ ꯎꯅꯒꯗꯒꯦꯅ ꯃꯥꯁꯦ ꯈꯜꯂꯒ ꯂꯩꯔꯦꯅꯦ꯫ ꯑꯗꯒꯤꯗꯤ ꯁꯣꯂꯣꯝꯗꯁꯨ ꯑꯃꯨꯛ ꯂꯥꯏꯔꯧꯂꯦꯝꯕꯤꯁꯤꯁꯨ, "ꯑꯁ, ꯀꯔꯝꯕ ꯀꯥꯟꯗ ꯎꯅꯒꯗꯣꯏꯅꯣ, ꯀꯗꯥꯏꯗꯒꯤꯅꯣ, ꯀꯔꯤ ꯃꯤꯡ ꯀꯧꯏꯁꯨ ꯍꯪꯍꯧꯗꯦ, ꯑꯩꯁꯦ ꯏꯀꯥꯏ ꯊꯤꯕꯅꯤꯅ, ꯅꯨꯄꯤꯒꯤ ꯃꯄꯣꯛꯇ ꯄꯣꯛꯄꯅꯤꯅ ꯀꯔꯤꯝꯇ ꯍꯦꯛ ꯍꯪꯍꯧꯗꯦ ꯆꯪꯁꯤꯜꯂꯒꯅ" ꯃꯥꯁꯦ ꯈꯜꯂꯦ꯫ ꯑꯗꯒꯤꯗꯤ ꯑꯗꯨꯃꯥꯏꯅ ꯈꯜꯂꯤꯀꯥꯟꯁꯤꯗ ꯉꯁꯥꯏꯒꯤ ꯂꯥꯏꯔꯧꯂꯦꯝꯕꯤꯒꯤ ꯃꯇꯥꯁꯤꯡꯗꯣ, ꯑꯗꯨꯏꯗꯨꯅ ꯃꯉꯣꯟꯁꯤꯗ, "ꯏꯇꯥ, ꯏꯇꯥ, ꯍꯌꯦꯡ ꯏꯕꯨꯙꯧ ꯊꯥꯡꯖꯤꯡꯗ ꯀꯠꯅꯅꯕ ꯂꯩ ꯃꯌꯥꯝ ꯍꯦꯛꯎꯁꯤ, ꯑꯩꯈꯣꯏ ꯌꯦꯟꯗꯥꯏ ꯑꯃꯃꯝ ꯌꯥꯜꯂ ꯂꯥꯛꯑꯦ, ꯏꯇꯥꯒꯤꯁꯨ ꯌꯦꯟꯗꯥꯏ ꯑꯃ ꯄꯣꯔꯛꯑꯣ, ꯑꯗꯨꯒ ꯂꯩ ꯍꯦꯛꯎꯁꯤꯅ" ꯍꯥꯏꯔꯦ꯫ ꯑꯗꯒꯤꯗꯤ ꯃꯃꯥꯁꯤꯗ, "ꯏꯃꯥ, ꯑꯩ ꯏꯇꯥꯁꯤꯡꯅ ꯍꯌꯦꯡ ꯏꯕꯨꯙꯧ ꯊꯥꯡꯖꯤꯡꯗ ꯀꯠꯅꯕ ꯂꯩ ꯍꯦꯛꯎꯁꯤ ꯍꯥꯏ, ꯅꯆꯥꯁꯨ ꯌꯥꯎꯖꯔꯨꯒꯦ, ꯅꯃꯣꯝꯁꯨ ꯌꯥꯎꯖꯔꯨꯒꯦꯅ" ꯍꯥꯏꯔꯦ꯫ ꯑꯗꯣ, "ꯆꯠꯂꯣ, ꯆꯠꯂꯣ, ꯅꯇꯥ ꯃꯌꯥꯝꯅ ꯍꯧꯔꯤꯁꯦ, ꯇꯥ ꯍꯦꯛ ꯍꯜꯂꯛꯎ" ꯍꯥꯏꯔꯦ ꯉꯁꯥꯏꯒꯤ ꯃꯃꯥꯁꯤꯅ꯫ ꯑꯗꯩ ꯃꯣꯏꯁꯤ ꯌꯦꯟꯗꯥꯏ ꯑꯃꯃꯝ ꯌꯥꯜꯂꯒ ꯂꯥꯛꯑꯦ꯫ ꯑꯗꯒꯤꯗꯤ ꯑꯃꯨꯛ ꯀꯃꯥꯏꯅ ꯇꯧꯒꯦꯗ, ꯉꯁꯥꯏꯒꯤ ꯍꯦꯟꯖꯨ ꯅꯍꯥꯁꯦ, ꯁꯤꯁꯨ ꯏꯕꯨꯙꯧ ꯊꯥꯡꯖꯤꯡꯗ ꯀꯠꯅꯕ ꯂꯩ ꯍꯦꯛꯎꯒꯦꯅ ꯃꯥꯁꯨ ꯂꯥꯛꯄ꯫ ꯑꯗꯒꯤ ꯃꯣꯏꯁꯦ ꯊꯦꯡꯅꯔꯦꯅꯦ꯫ ꯀꯔꯝ ꯀꯥꯟꯗ ꯊꯦꯡꯅꯒꯗꯒꯦ, ꯀꯔꯝ ꯀꯥꯟꯗ ꯎꯅꯒꯗꯒꯦꯅ ꯅꯨꯄꯤꯁꯨ ꯅꯨꯄꯥꯁꯨ ꯈꯟꯅꯔꯒ ꯂꯩꯕꯗꯣ, ꯉꯁꯥꯏ ꯌꯦꯟꯗꯥꯏ ꯑꯃꯃꯝ ꯌꯥꯟꯅꯔꯒ ꯂꯩ ꯍꯦꯛꯄ ꯂꯥꯛꯅꯕꯁꯤꯗ ꯍꯦꯛ ꯊꯦꯡꯅꯔꯦꯅꯦ, ꯎꯅꯔꯦꯅꯦ꯫ ꯑꯗꯒꯤꯗꯤ ꯉꯁꯥꯏꯒꯤ ꯂꯥꯏꯔꯧꯂꯦꯝꯕꯤꯁꯤꯅ, "ꯏꯁ, ꯊꯦꯡꯅꯔꯤꯀꯥꯟꯁꯤꯗ ꯉꯁꯤꯗꯤ ꯍꯦꯛꯇ ꯍꯪꯍꯧꯔꯒꯦ, ꯏꯀꯥꯏ ꯏꯀꯤ ꯍꯨꯟꯇꯣꯛꯑꯒ" ꯑꯅ ꯃꯥꯅ ꯈꯜꯂꯦ꯫ ꯑꯗꯒꯤ ꯃꯇꯥ ꯑꯅꯤꯁꯤꯅ ꯍꯥꯏꯔꯦ, "ꯏꯇꯥ, ꯆꯤꯡꯈꯣꯡ ꯁ꯭ꯋꯥꯏꯗꯗꯤ ꯂꯩ ꯐꯖꯕ ꯁꯥꯠꯇꯦ, ꯂꯩ ꯐꯖꯕ ꯍꯧꯗꯦ, ꯑꯗꯨꯅ ꯆꯤꯡ ꯃꯊꯛ ꯑꯁ꯭ꯋꯥꯏꯐꯥꯎ ꯀꯥꯔꯒ ꯂꯩꯗꯨ ꯍꯦꯛꯎꯁꯤ ꯏꯇꯥꯅ" ꯍꯥꯏꯔꯦꯅꯦ꯫ ꯑꯗꯒꯤꯗꯤ ꯂꯥꯏꯔꯧꯂꯦꯝꯕꯤꯁꯤꯅ ꯉꯁꯥꯏꯒꯤ ꯍꯦꯟꯖꯨ ꯅꯍꯥꯁꯤꯒ ꯋꯥꯔꯤ ꯁꯥꯟꯅꯕ ꯐꯪꯅꯅꯕꯅꯦꯅꯅꯦ, ꯃꯥꯅ, "ꯏꯇꯥ, ꯑꯩꯗꯤ ꯆꯤꯡꯗꯣ ꯀꯥꯕ ꯉꯝꯗꯧꯕ ꯃꯥꯟꯗꯦ, ꯏꯇꯥ ꯑꯅꯤ ꯀꯥꯕꯤꯔꯨꯔꯣ, ꯑꯩ ꯆꯤꯡꯈꯣꯡꯁꯤꯗ ꯑꯗꯨꯝ ꯏꯇꯥ ꯑꯅꯤ ꯉꯥꯏꯖꯔꯝꯒꯦ, ꯁ꯭ꯋꯥꯏꯗꯒꯤ ꯃꯜꯂ ꯃꯜꯂ ꯍꯦꯛꯑꯝꯒꯦ ꯏꯇꯥ" ꯑꯅ ꯍꯥꯏꯔꯦ꯫ ꯑꯗꯩ, "ꯍꯣꯏ, ꯍꯣꯏ, ꯏꯇꯥ, ꯐꯔꯦ, ꯑꯗꯨꯗꯤ ꯑꯩꯈꯣꯏ ꯀꯥꯔꯨꯈꯤꯒꯦꯀꯣ" ꯍꯥꯏꯔꯒ ꯃꯇꯥ ꯑꯅꯤꯁꯦ ꯆꯤꯡꯗ ꯀꯥꯈꯠꯈ꯭ꯔꯦ꯫ ꯑꯗꯒꯤꯗꯤ ꯉꯁꯥꯏꯒꯤ ꯍꯦꯟꯖꯨ ꯅꯍꯥꯁꯤꯁꯨ ꯂꯥꯏꯔꯧꯂꯦꯝꯕꯤꯁꯤꯒꯤ ꯃꯅꯥꯛꯇ ꯆꯪꯁꯤꯜꯂꯛꯑꯦ꯫ ꯑꯗꯩ ꯂꯥꯏꯔꯧꯂꯦꯝꯕꯤꯁꯨ ꯍꯦꯟꯖꯨ ꯅꯍꯥꯒꯤ ꯃꯅꯥꯛꯁꯤꯗ ꯆꯪꯁꯤꯜꯂꯛꯑꯦ꯫ ꯃꯕꯥꯅꯤꯃꯛ ꯆꯞ ꯃꯥꯟꯅꯅ ꯆꯪꯁꯤꯟꯃꯤꯟꯅꯔꯦ꯫ ꯑꯗꯒꯤꯗꯤ ꯍꯦꯟꯖꯨ ꯅꯍꯥꯅ ꯍꯪꯉꯦ ꯂꯥꯏꯔꯧꯂꯦꯝꯕꯤꯁꯤꯗ, "ꯁꯥꯅꯧ ꯏꯕꯦꯝꯃ ꯅꯨꯡꯁꯤꯕꯤ, ꯀꯣꯂꯣꯏ ꯃꯤꯡ ꯀꯔꯤ ꯀꯧꯏ? ꯑꯗꯒꯤ ꯄꯟꯊꯧ ꯀꯅꯥꯒꯤ ꯃꯆꯥꯅꯣ, ꯄꯂꯦꯝ ꯀꯅꯥꯒꯤ ꯃꯃꯣꯝꯅꯣ?" ꯀꯥꯏꯅ ꯍꯪꯉꯦ꯫ ꯑꯗꯒꯤꯗꯤ ꯂꯥꯏꯔꯧꯂꯦꯝꯕꯤꯁꯤꯅꯅꯦ ꯑꯃꯨꯛ ꯈꯨꯝꯃꯦ, "ꯑꯩꯗꯤ ꯑꯩꯒꯤ ꯀꯣꯂꯣꯏ ꯃꯤꯡꯂꯦꯟꯗꯤ ꯂꯥꯏꯔꯧꯂꯦꯝꯕꯤ ꯀꯧꯏ, ꯑꯗꯨꯒ ꯄꯟꯊꯧꯒꯤ ꯃꯃꯤꯡꯅ ꯁꯤ ꯀꯧꯏ, ꯄꯂꯦꯝꯒꯤ ꯃꯤꯡꯅ ꯁꯤ ꯀꯧꯏ"ꯅ ꯍꯥꯏꯔꯦ꯫ ꯑꯗꯒꯤꯗꯤ ꯃꯄꯥ ꯃꯃꯤꯡ, ꯃꯃꯥ ꯃꯃꯤꯡ ꯍꯪꯅꯕꯁꯤꯗꯒꯤꯗꯤꯅꯦ, ꯉꯁꯥꯏꯒꯤ ꯍꯦꯟꯖꯨ ꯅꯍꯥꯁꯤꯅ ꯂꯥꯏꯔꯧꯂꯦꯝꯕꯤꯁꯤꯗ ꯍꯥꯏꯔꯦ, "ꯑꯁ, ꯑꯩꯗꯤ ꯂꯥꯏꯔꯕꯤ ꯏꯃꯥ ꯂꯨꯈ꯭ꯔꯥꯕꯤꯅ ꯌꯣꯛꯄꯅꯤ, ꯆꯔꯥ ꯅꯥꯝꯃ ꯆꯥꯔꯒ ꯆꯔꯥ ꯅꯥꯝꯃ ꯋꯥꯅ ꯆꯥꯕ ꯏꯃꯥꯅ ꯌꯣꯛꯄꯅꯤ, ꯑꯗꯨꯒ ꯅꯪꯗꯤ ꯅꯤꯡꯊꯧ ꯀꯣꯅꯨꯡꯒꯤ ꯐꯝꯅꯥꯏꯕꯒꯤ ꯏꯅꯥꯛ ꯈꯨꯟꯕ ꯏꯅꯥꯛ ꯈꯨꯟꯕꯤꯒꯤ ꯃꯆꯥꯅꯤ, ꯑꯗꯨꯅ ꯍꯌꯦꯡ ꯏꯕꯥꯅꯤ ꯊꯨꯡꯅꯒꯗꯕ ꯃꯥꯟꯗꯦ" ꯍꯥꯏꯔꯦ꯫ ꯍꯥꯏꯕꯗꯤ ꯏꯅꯥꯛ ꯈꯨꯟꯕꯅꯤꯅ ꯂꯥꯏꯔꯕꯗ ꯂꯩꯕ ꯌꯥꯔꯣꯏ ꯈꯣꯠꯂꯣꯏꯅ ꯐꯥꯗꯣꯛꯅꯈꯤꯅꯦꯅ ꯄꯥꯈꯠꯇꯅ ꯍꯥꯏꯔꯤꯅꯦꯕ ꯍꯦꯟꯖꯨ ꯅꯍꯥꯁꯤꯅ ꯍꯥꯏꯔꯤꯁꯦ꯫ ꯑꯗꯒꯤꯗꯤ ꯂꯥꯏꯔꯧꯂꯦꯝꯕꯤꯁꯤꯅ, "ꯂꯦꯞꯇ ꯂꯦꯞꯄꯤꯌꯨ ꯊꯥꯡꯂꯦꯟ ꯃꯥꯟꯖ ꯄꯥꯝꯃꯨꯕ, ꯑꯩꯒꯤꯗꯃꯛꯇ ꯂꯦꯞꯇ ꯂꯦꯞꯄꯤꯌꯨ, ꯑꯩꯅ ꯁꯣꯏꯗꯅ ꯅꯪꯒꯤꯗꯃꯛꯇ ꯂꯦꯞꯀꯅꯤ, ꯁꯣꯏꯗꯅ ꯏꯕꯥꯅꯤ ꯂꯧꯅꯁꯤ ꯂꯩꯅꯁꯤ" ꯍꯥꯏꯗꯅ ꯃꯕꯥꯅꯤꯁꯦ ꯋꯥꯁꯛꯅꯔꯦ꯫ ꯑꯗꯨꯒꯅꯦ, "ꯉꯁꯤꯗꯤ ꯈꯣꯏꯅꯧ ꯏꯇꯥ ꯃꯌꯥꯝ ꯌꯥꯎꯔꯛꯄꯅꯤꯅ ꯏꯕꯥꯅꯤ ꯁꯤꯗ ꯋꯥꯔꯤ ꯁꯥꯟꯅꯕ ꯌꯥꯔꯔꯣꯏ, ꯑꯗꯨꯅꯅꯦ, ꯂꯝꯇꯥ ꯊꯥꯒꯤ ꯑꯍꯥꯟꯕ ꯊꯥꯡꯖ ꯅꯨꯃꯤꯠꯇꯣ, ꯑꯗꯨꯗ ꯑꯩꯒꯤ ꯌꯨꯝꯗ ꯂꯦꯡꯕꯤꯔꯛꯑꯣ, ꯏꯪꯅ ꯆꯤꯛꯅ ꯏꯕꯥꯅꯤ ꯋꯥꯔꯤ ꯁꯥꯟꯅꯁꯤ, ꯃꯌꯥꯝꯅ ꯇꯨꯝꯅ ꯍꯤꯞꯅꯈ꯭ꯔꯕ ꯃꯇꯝꯗ" ꯑꯅ ꯂꯥꯏꯔꯧꯂꯦꯝꯕꯤꯁꯤꯅ ꯍꯥꯏꯔꯦ꯫ ꯑꯗꯒꯤꯗꯤ ꯍꯦꯟꯖꯨ ꯅꯍꯥꯁꯤꯅ, "ꯁꯣꯏꯗꯅ ꯑꯩ ꯂꯥꯛꯀꯦ" ꯍꯥꯏꯔꯒ ꯃꯥꯁꯨ ꯋꯥꯁꯛꯑꯝꯃꯦ꯫ ꯃꯕꯥꯅꯤꯁꯦ ꯅꯨꯡꯉꯥꯏ ꯅꯨꯡꯉꯥꯏꯅ ꯍꯟꯅꯔꯛꯑꯦ꯫ ꯑꯗꯒꯤꯗꯤ ꯁꯨꯝ ꯅꯨꯃꯤꯠꯁꯦ ꯌꯧꯁꯜꯂꯛꯄꯁꯤꯗ, ꯂꯝꯇꯥꯒꯤ ꯊꯥꯡꯖ ꯑꯍꯥꯟꯕꯁꯤꯗ ꯃꯣꯏꯒꯤ ꯈꯨꯟꯁꯤꯗ ꯂꯥꯎꯕ ꯑꯣꯏꯔꯦ, "ꯇꯥꯎ, ꯇꯥꯎ, ꯇꯥꯎ, ꯇꯥꯗꯕꯁꯨ ꯇꯥꯍꯧꯔꯣ, ꯈꯪꯗꯕꯁꯨ ꯈꯪꯍꯧꯔꯣ, ꯂꯝꯇꯥ ꯊꯥꯒꯤ ꯑꯍꯥꯟꯕ ꯊꯥꯡꯖ ꯅꯨꯃꯤꯠꯁꯦ ꯂꯥꯏ ꯃꯌꯥꯝ ꯈꯨꯟꯗꯤꯟꯅꯒꯗꯧꯔꯤ꯫ ꯑꯗꯨꯅ ꯑꯊꯦꯡꯕ ꯃꯇꯝꯗ ꯏꯃꯨꯡꯗꯒꯤ ꯃꯄꯥꯜ ꯑꯃꯠꯇ ꯊꯣꯛꯄ ꯌꯥꯗꯦ꯫ ꯂꯥꯏ ꯃꯌꯥꯝ ꯇꯤꯟꯅꯕꯁꯤꯗ ꯅꯣꯏꯅ ꯊꯣꯛꯎꯕ ꯇꯥꯔꯕꯗꯤ ꯑꯁꯣꯏ ꯑꯉꯥꯝ ꯌꯥꯎꯒꯅꯤ, ꯃꯄꯥꯟ ꯊꯣꯛꯄ ꯌꯥꯔꯣꯏꯀꯣꯅ" ꯂꯥꯎꯔꯛꯑꯦꯕ꯫ ꯑꯗꯒꯤꯗꯤ ꯉꯁꯥꯏꯒꯤ ꯍꯦꯟꯖꯨ ꯅꯍꯥꯁꯤꯅꯅꯦ, "ꯏꯁ, ꯑꯩꯗꯤ ꯂꯥꯏꯔꯧꯂꯦꯝꯕꯤꯗ ꯋꯥꯁꯛꯑꯝꯃꯤ, ꯉꯁꯤ ꯁꯣꯏꯗꯅ ꯂꯥꯛꯀꯦꯅ" ꯀꯃꯥꯏꯅ ꯇꯧꯅꯤ ꯇꯧꯔꯤꯁꯤꯗꯤꯅ ꯃꯥꯅ ꯈꯜꯂꯤ ꯀꯥꯟꯁꯤꯗ ꯑꯃꯨꯛ ꯉꯁꯥꯏꯒꯤ ꯃꯃꯥꯁꯤꯅꯅꯦ, "ꯏꯃꯥꯒꯤ ꯏꯕꯨꯡꯉꯣ, ꯉꯁꯤꯗꯤ ꯅꯤꯡꯊꯧꯒꯤ ꯀꯣꯅꯨꯡꯗꯒꯤ ꯂꯥꯎꯔꯛꯏꯁꯤꯅꯤ꯫ ꯂꯝꯇꯥ ꯊꯥꯒꯤ ꯑꯍꯥꯟꯕ ꯊꯥꯡꯖ ꯅꯨꯃꯤꯠꯁꯦ ꯂꯥꯏ ꯃꯌꯥꯝ ꯈꯨꯟꯗꯤꯟꯅꯕ ꯅꯨꯃꯤꯠꯅꯤ꯫ ꯑꯗꯨꯅꯅꯦ, ꯉꯁꯤꯗꯤꯅꯦ ꯏꯃꯨꯡꯗꯒꯤ ꯃꯄꯥꯟ ꯊꯣꯛꯈꯤꯅꯨꯀꯣ ꯏꯃꯥꯒꯤ ꯏꯕꯨꯡꯉꯣ" ꯑꯅ ꯍꯥꯏ꯫ "ꯍꯣꯏ ꯏꯃꯥ" ꯑꯅ ꯍꯥꯏꯔꯦ꯫ ꯑꯗꯨ ꯍꯥꯏꯗꯤ ꯍꯥꯏꯔꯒ ꯃꯥꯒꯤ ꯃꯕꯨꯛꯅꯤꯡꯁꯤꯗꯗꯤ ꯂꯥꯏꯔꯧꯂꯦꯝꯕꯤꯒꯤ ꯃꯅꯥꯛꯇ ꯆꯠꯅꯤꯡꯕꯒꯤ ꯋꯥꯈꯜꯗꯤ ꯑꯗꯨꯝ ꯂꯩꯔꯤꯕ꯫ ꯑꯗꯒꯤꯗꯤ ꯃꯃꯥꯁꯤꯅ ꯆꯥꯛꯉꯟ ꯊꯣꯡꯉꯒ, ꯂꯝꯇꯥꯏ ꯊꯥꯡꯖꯅꯦꯅ ꯆꯥꯛꯉꯟ ꯊꯣꯡꯉꯒ ꯆꯥꯛꯁꯤ ꯉꯟꯇꯥ ꯆꯥꯊꯣꯛꯑꯒ, "ꯏꯃꯥ ꯏꯕꯨꯡꯉꯣ, ꯉꯁꯤꯗꯤꯅꯦ ꯃꯪꯅ ꯃꯪ ꯅꯨꯡꯉꯥꯏꯇꯕꯅꯦ, ꯏꯃꯨꯡꯗꯒꯤ ꯃꯄꯥꯟ ꯊꯣꯛꯀꯅꯨꯀꯣ" ꯑꯅ꯫ "ꯍꯣꯏ ꯏꯃꯥ, ꯊꯣꯛꯑꯣꯏ" ꯍꯥꯏꯔꯒ ꯃꯃꯥꯁꯤꯅ ꯃꯆꯥꯁꯦ, ꯍꯧꯖꯤꯛꯇꯤ ꯂꯩꯁꯥꯕꯤ ꯄꯥꯈꯪ ꯀꯣꯏꯕ ꯈꯣꯠꯄ, ꯑꯗꯒꯤ ꯐꯣꯟꯗ ꯑꯌꯨꯛ ꯅꯨꯡꯊꯤꯟ ꯎꯅꯔꯤꯁꯦ, ꯃꯇꯝꯗꯨꯗꯗꯤ ꯅꯨꯡꯗꯥꯡ ꯅꯨꯡꯗꯥꯡ ꯂꯣꯏ ꯎꯅꯔꯝꯃꯦꯕ꯫ ꯑꯗ ꯃꯥꯅ ꯅꯍꯥꯟꯈꯩ ꯎꯪ ꯎꯪꯗꯅ ꯐꯝꯃꯤꯗꯣ ꯃꯃꯥꯁꯨ ꯈꯪꯗꯕꯗꯤ ꯅꯠꯇꯦꯕ, ꯃꯥꯒꯤ ꯅꯨꯡꯁꯤ ꯆꯥꯟꯅꯕ, ꯈꯪꯅ ꯆꯥꯟꯅꯕ ꯂꯩꯗꯅ ꯇꯧꯔꯤꯅꯦꯅ ꯃꯃꯥꯁꯤꯅꯁꯨ ꯈꯟꯖꯕ ꯖꯥꯠꯅꯤ꯫ ꯑꯗꯨꯅ ꯃꯆꯥꯁꯦ ꯁꯣꯏꯗꯅ ꯆꯠꯈꯤꯕ ꯇꯥꯔꯦꯅ ꯃꯃꯥꯒꯤ ꯐꯅꯦꯛ ꯃꯆꯤꯁꯦ, ꯁꯤꯁꯤꯒ ꯍꯧꯖꯤꯛꯇꯤ ꯅꯨꯄꯥꯁꯤꯡꯁꯦ ꯄꯥꯈꯪ ꯑꯣꯏꯔꯣ, ꯅꯨꯄꯤ ꯊꯤꯕ ꯑꯣꯏꯔꯣ, ꯈꯣꯡꯒ꯭ꯔꯥꯎ ꯂꯣꯏ ꯁꯦꯠꯂꯗ꯭ꯔꯥ? ꯃꯇꯝꯗꯨꯗꯗꯤ ꯈꯨꯗꯩ ꯉꯥꯛꯇꯅꯦꯕ ꯁꯦꯠꯅꯔꯤꯁꯦ꯫ ꯑꯗ ꯃꯥꯒꯤ ꯈꯨꯗꯩ ꯃꯆꯤꯁꯤꯒ ꯃꯃꯥꯒꯤ ꯐꯅꯦꯛ ꯃꯆꯤꯁꯤꯒ ꯀꯤꯁꯤꯁꯦ ꯃꯃꯥꯁꯤꯅ ꯃꯆꯥꯁꯦ ꯆꯠꯈꯤꯗꯅꯕꯅꯦꯅ ꯀꯤꯁꯜꯂꯒ ꯃꯃꯥꯁꯦ ꯇꯨꯝꯈ꯭ꯔꯦ꯫ ꯑꯗꯒꯤꯗꯤ ꯉꯁꯥꯏꯒꯤ ꯍꯦꯟꯖꯨ ꯅꯍꯥꯁꯤꯅ ꯃꯃꯥꯁꯦ ꯇꯨꯝꯈ꯭ꯔꯦ ꯀꯥꯟꯗꯨꯗ ꯀꯤꯁꯤꯁꯦ ꯇꯞꯅ ꯊꯣꯛꯑꯦ꯫ ꯀꯤꯁꯤꯁꯦ ꯌꯥꯝ ꯇꯞꯅ ꯊꯣꯛꯑꯦ꯫ ꯀꯤꯁꯤꯁꯦ ꯊꯣꯛꯄ ꯂꯣꯏꯔꯦ ꯀꯥꯟꯗ ꯃꯥꯅ ꯐꯃꯨꯡꯁꯤꯗꯒꯤ ꯇꯞꯅ ꯀꯨꯝꯊꯔꯒ, ꯍꯧꯖꯤꯛꯇꯤ ꯂꯤꯆꯩꯒꯁꯦ ꯈꯪꯉꯝꯃꯔꯣꯏ, ꯑꯩꯈꯣꯏ ꯁꯥꯇꯤꯟ ꯃꯈꯣꯛ ꯀꯣꯟꯕꯗꯣ ꯑꯗꯨꯃꯥꯏꯅ ꯀꯣꯜꯂꯒ, ꯂꯤꯆꯩ, ꯂꯤꯅ ꯁꯥꯕ ꯂꯤꯆꯩ ꯑꯅ ꯂꯩꯔꯝꯃꯦꯕ꯫ ꯊꯣꯡꯒꯤ ꯀꯥꯆꯤꯟꯁꯤꯗ ꯉꯥꯔ ꯉꯥꯔ ꯊꯝꯅꯔꯝꯃꯦ꯫ ꯂꯤꯆꯩꯁꯤꯃ ꯄꯥꯏꯔꯒ ꯃꯥꯅ ꯀꯣꯌꯦꯠ ꯑꯃ ꯃꯀꯣꯛꯁꯤꯗ ꯌꯦꯠꯁꯜꯂꯒ, ꯐꯤ ꯑꯃ ꯐꯤꯗꯨꯞꯀ ꯍꯥꯏꯕꯗꯣ, ꯌꯦꯠꯂꯣꯝꯗ ꯑꯃꯨꯛ ꯍꯥꯏꯒꯠ, ꯑꯣꯏꯔꯣꯝꯗ ꯑꯃꯨꯛ ꯍꯥꯏꯒꯠ ꯇꯧꯔꯒ ꯏꯟꯕꯤꯗꯣ꯫ ꯍꯧꯖꯤꯛꯇꯤ ꯖꯔꯁꯤ ꯀꯣꯠ ꯂꯣꯏ ꯂꯤꯠꯅꯔꯦꯗꯅ ꯄꯥꯈꯪꯁꯤꯡꯁꯦ꯫ ꯑꯗꯨꯃ ꯏꯟꯖꯜꯂꯒ ꯃꯥꯅ ꯂꯤꯆꯩꯁꯤ ꯄꯥꯏꯔꯒ ꯂꯥꯛꯄꯁꯤꯗ, ꯉꯁꯥꯏꯒꯤ ꯂꯝꯂꯣꯡ ꯑꯍꯨꯝ ꯐꯥꯡꯕ ꯍꯥꯏꯅ, ꯂꯝꯂꯣꯡ ꯑꯍꯨꯝ ꯐꯥꯡꯕ ꯂꯝ ꯂꯩꯄꯨꯡꯁꯤꯒꯤ ꯃꯊꯛꯁꯤꯗ ꯐꯤꯉꯧ ꯁꯦꯠꯄ ꯈꯔ ꯀꯣꯔꯣꯛ ꯀꯣꯏꯅ ꯀꯣꯏꯁꯜꯂꯒ ꯐꯝꯃꯒ ꯂꯩꯔꯝꯕ ꯖꯥꯠꯅꯤ꯫ ꯑꯗꯩꯗ ꯉꯁꯥꯏ ꯍꯦꯟꯖꯨ ꯅꯍꯥꯁꯤꯅ, "ꯏꯁ, ꯑꯩꯗꯤ ꯐꯅꯌꯥꯝ ꯊꯦꯡꯉꯕꯣꯏ ꯅꯤꯡꯉꯤ, ꯉꯜꯂꯤꯕ ꯖꯥꯠꯅꯤꯗꯅ ꯁꯤꯗꯤ꯫ ꯃꯌꯥꯝ ꯈꯨꯟꯗꯤꯟꯅꯔꯤꯕ ꯋꯥ ꯇꯥꯅꯔꯤꯁꯦ ꯀꯔꯤꯕꯨ ꯋꯥ ꯇꯥꯅꯔꯤꯖꯥꯠꯅꯣ? ꯑꯩꯗꯨꯝ ꯑꯝꯇꯪ ꯆꯪꯉ ꯇꯥꯔꯨꯒꯦꯅ" ꯃꯥꯁꯦ ꯂꯥꯏ ꯃꯌꯥꯝ ꯐꯝꯃꯤꯁꯤ ꯃꯔꯛꯁꯤꯗ ꯃꯥꯁꯦ ꯆꯪꯁꯤꯜꯂꯒ ꯀꯤꯠꯂꯦ ꯐꯝꯕꯅꯤꯗꯅ꯫ ꯑꯗꯒꯤꯗꯤ ꯂꯥꯏ ꯃꯌꯥꯝꯁꯤꯗꯤ ꯑꯩꯈꯣꯏꯒꯤ ꯃꯤ ꯁꯦꯠꯂ ꯁꯦꯠꯂꯒ ꯁꯥꯌꯦꯟ ꯉꯥꯌꯦꯟꯅꯗꯅ ꯆꯥꯔꯤꯖꯥꯠꯅꯤ, ꯃꯆꯦꯠ ꯃꯆꯦꯠ ꯁꯦꯠꯂꯒ꯫ ꯑꯗꯒꯤꯗꯤ ꯃꯉꯣꯟꯗꯁꯨ ꯈꯨꯅꯥꯎꯕꯤ ꯑꯃ ꯁꯠ ꯍꯦꯛ ꯂꯪꯉꯛꯄ ꯑꯣꯏꯔꯦ꯫ ꯑꯗ ꯃꯥꯁꯨ ꯇꯥꯞ ꯍꯦꯛ ꯑꯣꯛꯄꯗ ꯈꯨꯅꯥꯎꯕꯤ ꯑꯣꯏꯔꯝꯕꯁꯤꯗ, "ꯑꯩꯁ, ꯃꯁꯤꯗꯤ ꯏꯃꯥꯅ ꯍꯥꯏꯕꯗꯨ ꯆꯨꯝꯃꯦꯗꯅ, ꯃꯁꯤꯗꯤ ꯀꯨꯏꯅ ꯐꯝꯗꯕ ꯌꯥꯕ ꯖꯥꯠ ꯅꯠꯇꯦ, ꯃꯁꯤꯗꯤ ꯑꯩ ꯆꯠꯍꯧꯕꯅ ꯐꯔꯅꯤꯅ" ꯃꯥꯁꯦ ꯐꯨꯛ ꯂꯥꯎ ꯍꯧꯒꯠꯂꯒ ꯍꯦꯛ ꯆꯦꯜꯂꯛꯄꯁꯤꯗꯅꯦ, ꯂꯥꯏ ꯃꯌꯥꯝꯁꯤ ꯋꯪ ꯂꯥꯎꯅ ꯍꯧꯒꯠꯂꯒ ꯃꯥꯏ ꯃꯇꯨꯡꯁꯤꯗ ꯍꯦꯛ ꯇꯥꯟꯅꯔꯛꯄꯅꯤꯗꯅ꯫ ꯑꯗꯒꯤꯗꯤ ꯃꯥꯁꯨ, "ꯍꯦꯁ, ꯂꯥꯏ ꯃꯌꯥꯝꯁꯤ ꯇꯥꯟꯅꯔꯦꯗꯅ ꯁꯤꯗꯤꯅ" ꯃꯥꯅ ꯉꯁꯥꯏꯒꯤ ꯂꯤꯆꯩ ꯃꯔꯨꯗꯣ ꯈꯨꯗꯣꯝꯕꯤꯁꯤꯗ ꯎꯔꯨꯔꯨ ꯎꯪꯉꯒ ꯃꯥꯅ ꯆꯦꯜꯂꯛꯄꯁꯤꯗ ꯉꯁꯥꯏꯒꯤ ꯂꯤꯆꯩꯁꯤꯅ ꯎꯪꯕꯁꯤꯗꯅꯦ, ꯃꯥꯏ ꯃꯅꯥꯛꯇ ꯆꯪꯁꯤꯜꯂꯛꯄꯗꯤ ꯉꯝꯗ꯭ꯔꯦꯕ꯫ ꯂꯤꯆꯩꯁꯤꯅ ꯎꯪꯉꯕꯅꯤꯅ ꯆꯪꯁꯤꯜꯂꯛꯄꯗꯤ ꯉꯝꯗ꯭ꯔꯒ ꯇꯥꯟꯅꯗꯤ ꯑꯗꯨꯝ ꯇꯥꯟꯅꯔꯛꯄ꯫ ꯂꯥꯏꯔꯧꯂꯦꯝꯕꯤꯒꯤ ꯃꯅꯥꯛꯁꯤ ꯇꯝꯅ ꯃꯥꯅ ꯆꯦꯜꯂꯛꯄꯁꯤꯗ, ꯂꯥꯏꯔꯧꯂꯦꯝꯕꯤꯒꯤ ꯊꯣꯡꯒꯥꯟꯁꯤꯗ ꯍꯧꯖꯤꯛꯇꯤ ꯒꯦꯠ ꯂꯣꯏ ꯄꯥꯟꯅꯔꯦ, ꯃꯇꯝꯗꯨꯗꯗꯤ ꯋꯥꯅ ꯀꯣꯟꯊꯣꯡ ꯄꯥꯟꯕꯅ ꯄꯥꯜꯂꯝꯃꯦꯕ꯫ ꯃꯥꯅ ꯁꯨꯝ ꯆꯦꯜꯂꯛꯄ, ꯁꯨꯝ ꯆꯦꯜꯂꯛꯄꯁꯤꯗ ꯉꯁꯥꯏꯒꯤ ꯀꯣꯟꯊꯣꯡꯁꯦ ꯁꯠꯂꯒ ꯂꯩꯔꯗꯤ ꯑꯩ ꯂꯥꯏ ꯃꯌꯥꯝꯁꯤꯅ ꯍꯥꯟꯕ ꯇꯥꯔꯦ, ꯂꯤꯆꯩꯁꯤꯒ ꯎꯪꯕꯅꯦ, ꯀꯣꯟꯊꯣꯡꯁꯦ ꯁꯠꯂ ꯂꯩꯔꯗꯤ ꯌꯥꯔꯔꯣꯏꯅ ꯃꯥꯅ ꯉꯁꯥꯏ ꯀꯣꯟꯊꯣꯡꯁꯦ ꯍꯥꯡꯇꯣꯛꯇꯕꯤꯗꯅꯦ, ꯐꯠ ꯂꯥꯎꯅ ꯆꯣꯡꯈꯠꯂꯛꯄꯅꯤꯗꯅ꯫ ꯆꯣꯡꯈꯠꯂꯛꯄꯁꯤꯗ ꯃꯥꯒꯤ ꯉꯁꯥꯏ ꯀꯣꯌꯦꯠꯁꯦ ꯇꯥꯍꯧꯔꯦꯕ꯫ ꯀꯣꯌꯦꯠꯁꯦ ꯇꯥꯍꯧꯕꯗꯩ ꯂꯥꯏ ꯃꯌꯥꯝꯁꯤꯅ ꯋꯪ ꯂꯥꯎꯅ ꯎꯪꯁꯤꯜꯂꯒ ꯀꯣꯌꯦꯠꯁꯦ ꯂꯧꯍꯧꯔꯦ꯫ ꯑꯗꯒꯤꯗꯤ ꯂꯧꯍꯧꯕꯗꯨꯗꯩ ꯃꯥꯅ ꯐꯅ ꯌꯥꯝꯅ ꯆꯦꯜꯂꯁꯨ ꯂꯥꯏꯔꯧꯂꯦꯝꯕꯤꯒꯤ ꯃꯌꯨꯝꯁꯦ ꯌꯧꯁꯜꯂꯣꯁꯦ ꯁꯨꯡꯌꯥ ꯌꯥꯗ꯭ꯔꯦꯕ꯫ ꯉꯁꯥꯏꯒꯤ ꯀꯣꯌꯦꯠꯁꯦ ꯇꯥꯍꯧꯕꯁꯤꯗꯒꯤ ꯃꯥꯅ ꯈꯣꯡꯀꯥꯞ 100 ꯆꯦꯜꯂꯒꯁꯨ ꯈꯣꯡꯀꯥꯞ 5ꯃꯨꯛꯇꯪꯒꯤ ꯆꯦꯟꯕ, ꯃꯥꯅꯗꯤ ꯐꯅꯌꯥꯝ ꯀꯟꯅ ꯆꯦꯟꯖꯔꯤꯅꯦꯕ, ꯍꯨꯃꯥꯡ ꯇꯥꯡꯈꯩ ꯆꯦꯟꯖꯔꯤꯅꯦꯕ꯫ ꯑꯗꯒꯤꯗꯤ ꯃꯥꯅ ꯂꯥꯏꯔꯧꯂꯦꯝꯕꯤꯁꯦ ꯀꯧꯔꯦꯕ, "ꯍꯣ ꯏꯁꯥꯅꯧ ꯂꯥꯏꯔꯧꯂꯦꯝꯕꯤ, ꯅꯪꯕꯨ ꯑꯩꯅ ꯀꯧꯔꯤꯁꯦ ꯇꯥꯕ꯭ꯔꯥ? ꯑꯩꯅ ꯀꯧꯔꯤꯁꯦ ꯇꯥꯔꯕꯗꯤ ꯅꯪꯕꯨ ꯃꯄꯥꯟ ꯊꯣꯛꯂꯛꯑꯣ, ꯑꯩꯕꯨ ꯑꯃꯨꯛꯇ ꯀꯜꯂꯣꯅ" ꯃꯥꯅ ꯂꯥꯎꯔꯛꯑꯦꯕ꯫ ꯑꯗꯒꯤ ꯁꯣꯂꯣꯝꯗ ꯂꯥꯏꯔꯧꯂꯦꯝꯕꯤꯗꯨꯁꯨ ꯉꯥꯏꯕ ꯌꯥꯕ ꯃꯥꯡꯒꯣꯟꯁꯤꯗ ꯃꯥꯅ ꯃꯣꯏꯊꯥꯞ ꯅꯥꯏꯕ ꯌꯥꯕ ꯅꯥꯏꯔ ꯃꯥ ꯂꯥꯛꯄꯁꯤ ꯉꯥꯏꯕ ꯌꯥꯕ ꯉꯥꯏꯔꯝꯃꯒ ꯋꯥꯃꯜꯂꯛꯇꯅ ꯃꯥꯁꯦ ꯂꯥꯛꯃꯜꯂꯛꯇꯕꯗꯨꯗ ꯉꯥꯏꯍꯥꯛꯇ ꯄꯣꯊꯥꯔꯨꯒꯦꯗꯅ ꯃꯥꯅ ꯍꯦꯛ ꯇꯨꯝꯊꯈꯤꯕꯒ ꯃꯄꯥ ꯆꯥꯅꯕ ꯍꯥꯏꯇꯥꯔꯦ꯫ ꯃꯄꯥ ꯍꯦꯛ ꯆꯥꯅꯗꯅ ꯍꯦꯟꯖꯨ ꯅꯍꯥꯅ ꯀꯧꯔꯤꯁꯦ ꯇꯥꯗ꯭ꯔꯦꯕ꯫ ꯑꯗꯒꯤꯗꯤ ꯃꯥꯅ, "ꯈꯣꯏꯅꯧ ꯅꯪꯕꯨ ꯇꯥꯕ꯭ꯔꯥ?" ꯍꯦꯟꯖꯨ ꯅꯍꯥꯁꯤꯅ ꯀꯧꯕ ꯌꯥꯕ ꯀꯧꯔꯦ꯫ ꯑꯗꯒꯤꯗꯤ ꯃꯥꯅ ꯃꯣꯏꯒꯤ ꯗꯥꯔꯤ ꯃꯄꯥꯟꯗꯣ ꯁꯤꯗꯩꯁꯤꯗ ꯌꯧꯁꯜꯂꯛꯑꯦ꯫ ꯍꯦꯟꯖꯨ ꯅꯍꯥꯁꯦ ꯗꯥꯔꯤ ꯃꯄꯥꯟꯁꯦ ꯌꯧꯁꯜꯂꯛꯑ ꯐꯥꯎꯕꯗ ꯑꯗꯨꯁꯨ ꯑꯃꯨꯛ ꯇꯥꯗ꯭ꯔꯦꯕ, ꯃꯥꯅ ꯅꯛꯁꯜꯂꯛꯑꯕꯗꯨꯐꯥꯎ ꯇꯥꯗ꯭ꯔꯦꯕ꯫ "ꯑꯩꯕꯨ ꯅꯪꯅ ꯃꯥꯡꯒꯣꯟꯗ ꯉꯥꯏꯔꯝꯒꯅꯤ ꯍꯥꯏꯔꯒ ꯑꯩꯅ ꯀꯧꯔꯤꯁꯦ ꯇꯥꯗ꯭ꯔꯕꯔꯣ, ꯂꯥꯏꯔꯣꯡ ꯂꯦꯝꯕꯤ ꯅꯪꯕꯨꯅ?" ꯃꯥꯅ ꯉꯁꯥꯏ ꯗꯥꯔꯤ ꯃꯄꯥꯟꯁꯤꯗꯒꯤ ꯆꯣꯡꯈꯠꯂꯛꯀꯦ ꯇꯧꯕꯁꯤꯗ ꯃꯥꯒꯤ ꯂꯤꯆꯩ ꯃꯔꯨꯗꯣ ꯑꯗꯨ ꯑꯃꯨꯛ ꯈꯨꯗꯣꯝꯕꯤꯁꯤꯗꯒꯤ ꯐꯠ ꯂꯥꯎ ꯅꯥꯟꯊꯣꯛꯈ꯭ꯔꯦꯕ꯫ ꯂꯤꯆꯩ ꯃꯔꯨꯁꯦ ꯅꯥꯟꯊꯣꯛꯈꯤꯕꯗꯒꯤ ꯂꯥꯏ ꯃꯌꯥꯝꯁꯤꯅ ꯌꯧ ꯂꯥꯎ ꯍꯨꯞꯆꯜꯂꯒ ꯃꯥꯁꯦ ꯍꯥꯠꯂꯦ꯫ ꯑꯗꯒꯤꯗꯤ ꯍꯦꯟꯖꯨ ꯅꯍꯥꯁꯦ ꯁꯤꯔꯦꯅꯦ꯫ ꯑꯗꯒꯤ ꯍꯦꯟꯖꯨ ꯅꯍꯥꯁꯦ ꯁꯤꯔꯦ꯫ ꯁꯤꯕꯁꯤꯗꯒꯤꯗꯤ ꯉꯁꯥꯏ ꯂꯥꯏꯔꯣꯡ ꯂꯦꯝꯕꯤꯁꯤꯅ, "ꯍꯩꯁ, ꯃꯈꯣꯜ ꯑꯃ ꯇꯥꯈꯤꯗ ꯑꯩꯕꯣ, ꯀꯔꯤ ꯃꯇꯧꯅꯣꯅꯦ ꯇꯧꯔꯤꯁꯤꯕꯣ?" ꯉꯁꯥꯏꯒꯤ ꯍꯦꯟꯖꯨ ꯅꯍꯥꯁꯦ ꯁꯤꯕꯒꯤ ꯃꯁꯥꯁꯦ ꯕꯣꯝ ꯂꯥꯎ ꯇꯥꯈꯤꯕꯒꯤ ꯃꯈꯣꯟꯁꯦ ꯂꯥꯏꯔꯣꯡ ꯂꯦꯝꯕꯤꯅ ꯇꯥꯕ ꯑꯣꯏꯔꯦ꯫ ꯑꯗ ꯃꯥꯅ, "ꯍꯩꯁ, ꯃꯈꯣꯜ ꯑꯃ ꯇꯧꯏꯗꯅ" ꯃꯥꯅ ꯊꯣꯡꯗꯣ ꯍꯦꯛ ꯍꯥꯡꯇꯣꯛꯄꯒꯗꯤ ꯂꯥꯏ ꯃꯌꯥꯝꯁꯦ ꯆꯦꯟꯈ꯭ꯔꯦꯅꯦ꯫ ꯑꯗꯒꯤꯗꯤ ꯍꯦꯟꯖꯨ ꯅꯍꯥꯁꯤꯁꯨ ꯇꯥꯔꯒ ꯆꯞ ꯇꯤꯡꯉꯒ ꯏꯁꯤ ꯁꯤꯈꯩ ꯂꯩꯔꯝꯃꯦ꯫ ꯑꯗꯒꯤꯗꯤ ꯃꯥꯅ ꯇꯦꯡꯊꯥꯔꯒ ꯀꯞꯄꯦ ꯂꯥꯏꯔꯣꯡ ꯂꯦꯝꯕꯤꯁꯤꯅ, "ꯁꯥꯕꯤ ꯏꯕꯨꯡꯉꯣ ꯅꯨꯡꯁꯤꯕ, ꯁꯥꯕꯤ ꯏꯕꯨꯡꯉꯣ ꯄꯥꯝꯃꯨꯕ, ꯑꯩꯁꯨ ꯉꯥꯏꯕ ꯌꯥꯕ ꯉꯥꯏꯔꯝꯕꯅꯤ, ꯅꯪꯅ ꯂꯥꯛꯃꯟꯗꯕꯗꯨꯗ ꯑꯩꯅ ꯉꯥꯏꯍꯥꯛꯇꯪ ꯆꯪꯉꯒ ꯉꯥꯏꯍꯥꯛꯇꯪ ꯄꯣꯊꯥꯔꯨꯔꯦꯅꯦ, ꯑꯩ ꯇꯥꯍꯧꯗ꯭ꯔꯦꯅꯦꯅ" ꯃꯥꯅꯦ ꯇꯦꯡꯊꯥ ꯅꯥꯑꯣꯏꯗꯅ ꯃꯥꯁꯨ ꯀꯞꯄ ꯌꯥꯕ ꯀꯞꯄꯦ, ꯆꯨꯔꯤ ꯃꯈꯥꯁꯤꯗ ꯀꯞꯄ ꯌꯥꯕ ꯀꯞꯄ, ꯅꯣꯡ ꯉꯥꯟ ꯊꯣꯛꯈ꯭ꯔꯦ ꯃꯥꯅ ꯀꯞꯇꯅ ꯇꯦꯡꯊꯥꯗꯅ ꯇꯧꯕꯁꯤꯗ꯫ ꯑꯗꯒꯤꯗꯤ ꯁꯨꯃꯥꯏꯅ ꯇꯧꯗꯅ ꯍꯦꯟꯖꯨ ꯅꯍꯥꯗꯣ ꯂꯥꯏꯔꯧ ꯂꯦꯝꯕꯤꯒꯤ ꯆꯨꯔꯤ ꯇꯥꯐꯝꯗ ꯁꯨꯃꯥꯏꯅ ꯁꯤꯔꯦ ꯈꯣꯠꯂꯦꯅ ꯇꯝꯗꯅ ꯃꯥꯁꯦ ꯄꯨꯔꯦ꯫ ꯄꯨꯔꯒ ꯍꯧꯖꯤꯛꯇꯤ ꯃꯤ ꯁꯤꯕꯁꯦ ꯁꯪ ꯁꯥꯗ꯭ꯔꯦꯗꯅ, ꯃꯇꯝꯗꯨꯗꯗꯤ ꯁꯪ ꯃꯆꯥ ꯑꯃꯃꯝ ꯁꯥꯟꯅꯔꯝꯃꯦꯕ꯫ ꯁꯪ ꯃꯆꯥ ꯑꯃ ꯁꯥꯔꯒ ꯃꯥꯁꯦ ꯐꯤ ꯑꯉꯧꯕꯅ ꯀꯣꯏꯁꯜꯂꯒ, ꯐꯤꯖꯪꯁꯦ ꯀꯣꯏꯁꯜꯂꯒ ꯂꯩꯕꯁꯤꯗ ꯉꯁꯥꯏꯒꯤ ꯂꯥꯏꯔꯧ ꯂꯦꯝꯕꯤꯁꯤꯅ ꯍꯥꯏꯔꯦ, "ꯑꯩ ꯍꯟꯗꯛ ꯃꯄꯣꯛꯀꯤ ꯃꯥꯒ ꯑꯃꯨꯛ ꯍꯟꯅ ꯎꯅꯔꯔꯣꯏꯗꯕꯅꯦ, ꯑꯗꯨꯅ ꯑꯩ ꯃꯥꯒꯤ ꯁꯦꯕꯥꯗꯣ ꯑꯩ ꯆꯪꯖꯒꯦꯅ" ꯉꯁꯥꯏꯒꯤ ꯑꯃꯥꯏꯕ ꯑꯃꯥꯏꯕꯤ ꯑꯗꯒꯤ ꯑꯁꯤꯕ ꯃꯤꯒꯤ ꯁꯦꯕꯥ ꯁꯦꯕꯤ ꯇꯧꯅꯕ ꯂꯩꯔꯤꯕ ꯃꯌꯥꯝꯗꯣ, ꯑꯗꯩꯗꯨꯗ ꯃꯥꯅ ꯍꯥꯏꯔꯦ, ꯃꯥꯒꯤ ꯑꯔꯣꯏꯕ ꯃꯤꯀꯨꯞꯁꯦ ꯑꯩ ꯁꯦꯕꯥ ꯇꯧꯖꯒꯦꯅ, ꯑꯩ ꯆꯪꯖꯒꯦꯅ ꯍꯥꯏꯔꯦꯅꯦ ꯂꯥꯏꯔꯧꯂꯦꯝꯕꯤꯁꯤꯅ꯫ ꯑꯗꯒꯤꯗꯤ ꯃꯌꯥꯝꯗꯣ, "ꯍꯣꯏ, ꯍꯣꯏ, ꯍꯣꯏ, ꯆꯪꯉꯣ, ꯆꯪꯉꯣ, ꯅꯪ ꯁꯦꯕꯥ ꯇꯧꯔꯣꯅ"꯫ ꯑꯗꯒꯤꯗꯤ ꯃꯥꯅ ꯁꯪꯁꯤꯗ ꯆꯪꯈ꯭ꯔꯒ ꯉꯁꯥꯏꯒꯤ ꯂꯥꯏꯔꯧꯂꯦꯝꯕꯤꯁꯦ ꯁꯨꯛꯊꯣꯛ ꯊꯣꯛꯂꯛꯇ꯭ꯔꯦꯅꯦꯅ ꯃꯌꯥꯝꯁꯤꯗꯤ ꯐꯤꯉꯧ ꯁꯦꯠꯂꯒ ꯄꯨꯊꯣꯛꯇꯣꯏꯒꯤ, ꯁꯤꯕ ꯄꯣꯠꯂꯣꯏꯗꯣꯏꯒꯤ ꯉꯥꯏꯅ ꯂꯩꯔꯤꯅꯤꯗꯣ꯫ ꯑꯗꯒꯤꯗꯤ ꯂꯥꯏꯔꯧꯂꯦꯝꯕꯤꯁꯤ ꯁꯨꯛꯊꯣꯛ ꯊꯣꯛꯂꯛꯇꯦꯗ, ꯀꯩꯗꯧꯔꯕꯖꯥꯠꯅꯣ, ꯀꯃꯥꯏꯅ ꯇꯧꯔꯤꯖꯥꯠꯅꯣꯅ ꯌꯦꯡꯉꯨꯀꯥꯟꯗꯗꯤ ꯃꯥ ꯃꯇꯣꯝꯗ ꯊꯥꯡ ꯊꯤꯜꯂꯒ ꯁꯤꯖ ꯂꯩꯔꯝꯃꯦ꯫ ꯃꯥꯁꯨ ꯑꯗꯨꯃꯥꯏꯅ ꯇꯧꯗꯅ ꯂꯥꯏꯔꯧꯂꯦꯝꯕꯤꯒ ꯍꯦꯟꯖꯨ ꯅꯍꯥꯒꯁꯦ ꯁꯤꯃꯤꯟꯅꯈ꯭ꯔꯦ꯫ ꯑꯗꯨꯅꯅꯦ, ꯏꯃꯥ ꯏꯄꯥꯅ ꯍꯥꯏꯕ ꯏꯟꯒꯗꯕꯅꯤ, ꯏꯃꯥ ꯏꯄꯥꯅ ꯌꯥꯗꯕ ꯊꯕꯛꯇꯣ ꯇꯧꯔꯣꯏꯗꯕꯅꯤ꯫ ꯃꯪꯒꯣꯟꯁꯨ ꯑꯣꯏꯗꯕꯅꯦ, ꯗꯥꯎꯁꯨ ꯌꯥꯗꯕꯅꯦ꯫ ꯑꯗꯨꯅ ꯊꯕꯛ ꯑꯃ ꯆꯠꯂꯝꯗꯥꯏꯗ, "ꯏꯃꯥ ꯆꯠꯂꯨꯈꯤꯒꯦ", ꯑꯗꯩ ꯃꯅꯝ ꯅꯝꯍꯟꯒꯗꯕꯅꯤ, ꯑꯗꯒꯤ ꯌꯥꯅ ꯆꯤꯛꯍꯟꯒꯗꯕꯅꯤ꯫ ꯑꯗꯣ ꯑꯗꯨꯒꯨꯝꯕ ꯃꯤꯗꯣ ꯀꯩꯁꯨ ꯀꯩꯗꯧꯅꯨꯡꯗꯁꯨ ꯁꯣꯏꯔꯔꯣꯏꯗꯕꯅꯦꯕ, ꯑꯁꯣꯛ ꯑꯄꯟ ꯅꯪꯉꯔꯣꯏꯗꯕꯅꯤ꯫ ꯑꯗꯒꯤ "ꯑꯩꯗꯤ ꯆꯥꯎꯔꯕꯅꯤ, ꯑꯩꯗꯤ ꯅꯨꯄꯤ ꯊꯤꯔꯕꯅꯤ" ꯀꯥꯏꯅ ꯌꯥꯄꯣꯟꯇꯦ꯫ ꯑꯗꯨꯅ ꯏꯃꯥꯗ ꯍꯥꯏꯔꯝꯒꯗꯕꯅꯤ, ꯏꯃꯥ ꯂꯩꯇ꯭ꯔꯦ, ꯏꯄꯥꯗ ꯍꯥꯏꯔꯝꯒꯗꯕꯅꯤ꯫ ꯏꯃꯥ ꯏꯄꯥꯅ ꯌꯥꯗꯕ ꯊꯕꯛ ꯇꯧꯕ ꯌꯥꯗꯦꯀꯣ꯫